ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯃꯇꯝ ꯑꯃꯒꯤ ꯋꯥꯔꯤꯅꯤ꯫ ꯂꯩꯕꯥꯛ ꯑꯃꯒꯤ ꯆꯤꯡꯌꯥꯒꯤ ꯈꯨꯡꯒꯪ ꯑꯃꯗ ꯅꯨꯄꯤ ꯌꯥꯎꯗꯕ ꯅꯨꯄꯥ ꯉꯥꯛꯇ ꯄꯣꯛꯄ ꯃꯆꯤꯟ ꯃꯅꯥꯎ ꯇꯔꯦꯠ ꯂꯩꯔꯝꯃꯤ꯫ ꯃꯆꯤꯟ ꯃꯅꯥꯎ ꯇꯔꯦꯠ ꯑꯗꯨ ꯃꯃꯥꯒ ꯃꯄꯥꯒꯅ ꯃꯤꯡ ꯀꯧ ꯋꯥꯅꯗꯅꯕ ꯍꯥꯏꯗꯨꯅ ꯑꯍꯥꯟꯕ, ꯑꯅꯤꯁꯨꯕ, ꯑꯍꯨꯝꯁꯨꯕ, ꯃꯔꯤꯁꯨꯕ ꯍꯥꯏꯅ ꯃꯊꯪ ꯃꯊꯪ ꯀꯧꯕꯤꯔꯝꯃꯤ꯫ ꯃꯆꯤꯟ ꯃꯅꯥꯎ ꯇꯔꯦꯠꯇꯨꯗ ꯏꯇꯣꯟ ꯇꯣꯟꯕ ꯇꯔꯦꯠꯁꯨꯕꯗꯨꯅ ꯃꯌꯥꯝꯗꯒꯤ ꯃꯁꯥ ꯈꯔ ꯁꯣꯜꯂꯤ, ꯑꯗꯨꯒ ꯁꯤꯡꯕꯗꯤ ꯃꯥꯅ ꯏꯍꯦꯟ ꯍꯦꯜꯂꯤ꯫ ꯃꯆꯤꯟ ꯃꯅꯥꯎ ꯇꯔꯦꯠꯇꯨ ꯆꯥꯎꯕ ꯋꯥꯡꯕ ꯂꯣꯏꯅ ꯃꯥꯟꯅꯔꯕꯅꯤꯅ ꯃꯃꯥꯟꯅꯕꯒꯨꯝꯅ ꯃꯣꯏ ꯇꯔꯦꯠꯇꯨ ꯄꯨꯜꯂꯤ꯫ ꯃꯄꯥꯅ, "ꯃꯃꯥ, ꯅꯆꯥꯅꯨꯄꯥꯁꯤꯡꯗꯣ ꯍꯧꯗꯣꯛꯂꯣꯅꯦ ꯅꯪꯕꯣ, ꯊꯦꯡꯂꯦꯅꯦ꯫ ꯃꯤꯒꯤ ꯃꯆꯥꯁꯤꯡꯗꯤ ꯊꯕꯛ ꯁꯨꯕ ꯂꯣꯏꯅ ꯆꯠꯅꯈ꯭ꯔꯦꯅꯦ꯫ ꯃꯣꯏ ꯃꯄꯥꯅ ꯑꯣꯏꯅ ꯍꯦꯛ ꯍꯧꯗꯣꯛꯄꯤꯕ ꯌꯥꯕꯗꯨꯕꯨ꯫ ꯑꯩ ꯍꯦꯛꯇ ꯑꯗꯨꯝ ꯉꯥꯏꯔꯒ ꯂꯩꯅꯤꯕ?" "ꯍꯩ, ꯃꯣꯏ ꯇꯔꯦꯠꯀꯤ ꯀꯥꯗ ꯆꯪꯕꯗꯣ ꯑꯩ ꯉꯝꯗꯦꯅꯦ, ꯌꯥꯝ ꯅꯝꯊꯤꯅꯦ꯫" "ꯃꯣꯏ ꯃꯄꯥꯅ ꯅꯝꯊꯤꯔꯤ ꯑꯗꯨꯃꯥꯏꯅꯅꯦ ꯑꯩꯁꯨ ꯅꯝꯊꯤꯌꯦ꯫ ꯆꯥꯛꯅꯦꯅ ꯕꯣꯔꯥ ꯕꯣꯔꯥ ꯆꯥꯔꯒ ꯑꯗꯨꯝ ꯇꯨꯝꯂꯕꯅꯤꯅ ꯂꯣꯏꯔꯦ ꯃꯅꯝꯗꯤ꯫" "ꯍꯥꯏꯒꯨꯝꯂꯗꯅ ꯑꯩꯒꯤ ꯏꯆꯥꯅꯨꯄꯥ ꯇꯔꯦꯠꯀꯤ ꯆꯥꯛ ꯈꯨꯆꯥ ꯂꯛꯆꯥꯁꯤꯗꯤ ꯍꯥꯏ ꯀꯥꯟꯅꯗꯦꯗꯨꯅꯤ꯫ ꯇꯧꯕꯩꯕꯨꯗꯤ ꯃꯣꯏ ꯇꯔꯦꯠꯅ ꯁꯨꯔꯤꯕ ꯊꯕꯛ ꯈꯨꯁꯨꯁꯤ ꯃꯤ ꯑꯇꯩꯅ ꯉꯝꯄꯣꯟꯇꯦ꯫ ꯀꯔꯤꯅꯣ ꯑꯃꯨꯛꯇꯣꯏꯕ ꯂꯤꯡꯖꯦꯜꯅ ꯃꯥꯟꯅꯔꯤꯕ, ꯅꯨꯡꯅ ꯅꯨꯡꯁꯤꯅꯔꯤꯕ?" "ꯑꯗꯨꯒꯤ ꯍꯥꯏꯇꯥꯔꯗꯤ ꯑꯩꯈꯣꯏ ꯑꯅꯤꯁꯦ ꯃꯔꯥꯏꯕꯛ ꯐꯕ ꯃꯃꯥ ꯃꯄꯥ ꯍꯥꯏꯕꯗꯣ ꯑꯣꯏꯔꯕꯅꯤꯀꯣ ꯃꯃꯥ꯫" "ꯍꯧꯖꯤꯛꯄꯨꯗꯤ ꯏꯆꯥꯅꯨꯄꯥꯁꯤꯡꯁꯦ ꯌꯥꯝꯅ ꯅꯨꯡꯁꯤꯅꯔꯤ꯫ ꯅꯨꯄꯤ ꯍꯦꯛ ꯊꯤꯅꯈꯤꯕꯗꯅꯦ ꯄꯨꯝꯂꯣꯏ ꯂꯣꯏꯗꯣꯏꯅꯤ꯫ ꯃꯈꯨꯠꯇ ꯊꯥꯡ ꯄꯥꯏꯅꯔꯛꯀꯗꯧꯔꯤꯕꯅꯤ꯫" "ꯅꯨꯄꯤꯗꯨꯅ ꯂꯥꯏꯕꯛ ꯐꯗꯅ ꯑꯐꯕꯤ ꯉꯥꯛꯇ ꯍꯦꯛ ꯑꯣꯏꯔꯝꯂꯕꯗꯤ ꯐꯩꯗꯣ꯫ ꯃꯗꯨꯗꯤ ꯅꯠꯇꯗꯅꯕ꯫" "ꯍꯧꯖꯤꯛꯀꯤ ꯃꯇꯝꯗꯕꯨ ꯀꯗꯥꯏꯗꯒꯤ ꯅꯨꯄꯤ ꯑꯐꯕꯅꯣꯗ, ꯃꯄꯥ? ꯑꯗꯨꯒꯤ ꯃꯊꯛꯇ ꯂꯝ ꯂꯝꯗꯩꯅꯤꯗꯣ ꯂꯥꯛꯇꯣꯔꯤꯕ ꯅꯨꯄꯤꯁꯤꯡꯗꯣ꯫ ꯁꯛꯁꯨ ꯈꯦꯠꯅꯕꯒꯤ ꯃꯇꯨꯡ ꯏꯟꯅ ꯋꯥꯈꯜꯂꯣꯟꯁꯨ ꯃꯥꯟꯅꯔꯛꯑꯣꯏꯗꯣ꯫ ꯁꯤꯗ ꯑꯃꯨꯛ ꯏꯆꯥꯁꯤꯡꯁꯦ ꯅꯨꯄꯤꯅ ꯍꯥꯏꯕ ꯏꯟꯗꯅ ꯑꯩꯈꯣꯏ ꯑꯅꯤꯒꯁꯦ ꯉꯛꯁꯝ ꯄꯥꯏꯔꯒ ꯏꯜꯂꯒ ꯇꯥꯟꯊꯣꯔꯛꯀꯗꯧꯔꯤ ꯄꯣꯠꯅꯤꯗ꯫" ꯃꯆꯥꯅꯨꯄꯥ ꯑꯍꯥꯟꯕꯅ, "ꯑꯩꯈꯣꯏ ꯏꯃꯥꯒ ꯄꯥꯕꯒꯤ ꯋꯥꯔꯤꯁꯦ ꯑꯇꯣꯞꯄ ꯂꯩꯇ꯭ꯔꯕ ꯈꯪꯗꯦ꯫ ꯍꯦꯛ ꯇꯧꯕꯒ ꯃꯁꯤꯒꯤ ꯋꯥꯔꯤꯁꯦ ꯍꯦꯛꯇ ꯁꯥꯟꯅꯔꯒ ꯂꯩ꯫ ꯄꯥꯕꯒ ꯏꯃꯥꯒꯁꯨ ꯑꯩꯈꯣꯏꯒꯤ ꯄꯨꯄꯨ ꯑꯕꯣꯛꯇ ꯑꯁꯨꯃꯥꯏꯅ ꯌꯥꯝ ꯇꯧꯔꯝꯒꯅꯤ ꯈꯪꯉꯤ꯫" ꯃꯄꯥꯅ, "ꯏꯆꯥꯁꯤꯡꯁꯤ ꯍꯧꯗꯤ ꯍꯧꯒꯠꯂꯛꯂꯦꯗꯅ꯫ ꯅꯃꯥꯒ ꯅꯄꯥꯒꯗꯤ ꯏꯅꯦꯝ ꯏꯀꯨꯕꯣꯛꯇꯅꯦ ꯌꯥꯝ ꯂꯨꯅ ꯅꯨꯡꯁꯤꯅ ꯇꯧꯖꯔꯛꯏꯀꯣ꯫ ꯑꯗꯨꯅꯕꯨ ꯅꯄꯨꯒ ꯅꯕꯣꯛꯀꯗꯣ ꯑꯩꯈꯣꯏꯒꯤ ꯃꯅꯥꯛꯇ ꯂꯩꯅ ꯂꯩꯅ ꯁꯤꯈ꯭ꯔꯤꯕꯗꯨꯅꯤ꯫ ꯑꯗꯨꯒ ꯅꯣꯏ ꯅꯄꯥꯒꯤ ꯃꯆꯤꯟ ꯃꯅꯥꯎ ꯑꯇꯩꯗꯨꯗꯤ ꯍꯥꯏ ꯀꯥꯟꯅꯗꯦ, ꯐꯠꯈꯤꯗ꯭ꯔꯕ ꯖꯥꯠꯅꯤ꯫" ꯃꯄꯥꯅ, "ꯌꯥꯔꯦ, ꯌꯥꯔꯦ, ꯅꯣꯏꯕꯨ ꯊꯕꯛ ꯆꯠꯅꯗꯣꯏ ꯅꯠꯇ꯭ꯔꯣ?" "ꯍꯣꯏ ꯄꯥꯕ꯫" "ꯑꯗꯨꯗꯤ ꯅꯃꯥꯏ ꯅꯃꯤꯠ ꯇꯥꯊꯣꯛꯂꯨꯔꯣ, ꯅꯃꯥꯒ ꯑꯩꯒꯅ ꯆꯥꯛ ꯏꯟꯁꯥꯡꯁꯤ ꯂꯣꯏꯁꯤꯟꯕꯤꯔꯛꯂꯒꯦ꯫" ꯃꯆꯥꯁꯤꯡꯅ, "ꯍꯣꯏ ꯄꯥꯕ꯫" ꯃꯆꯥꯅꯨꯄꯥ ꯇꯔꯦꯠꯇꯨ ꯃꯃꯥꯒ ꯃꯄꯥꯒꯅ ꯆꯥꯛ ꯄꯤꯖꯗꯨꯅ ꯃꯈꯨꯠꯇ ꯊꯥꯡ ꯁꯤꯡꯖꯪ ꯄꯥꯏꯗꯨꯅ ꯆꯤꯡꯗ ꯎ ꯌꯥꯟꯕ ꯆꯠꯂꯝꯃꯤ꯫ ꯑꯗꯨꯒ ꯎ ꯑꯆꯧꯕ ꯐꯖ ꯃꯌꯥꯝ ꯑꯃ ꯌꯥꯟꯗꯨꯅ ꯀꯣꯅꯨꯡꯗ ꯑꯃꯨꯛ ꯌꯣꯟꯅꯕ ꯁꯟ ꯏꯔꯣꯏ ꯇꯧꯗꯨꯅ ꯀꯣꯅꯨꯡꯗ ꯑꯃꯨꯛ ꯄꯨꯔꯒ ꯌꯣꯜꯂꯝꯃꯤ꯫ ꯑꯔꯣꯏꯕꯅ, "ꯏꯌꯥꯝꯕ, ꯑꯩꯈꯣꯏꯁꯤ ꯉꯁꯤꯗꯤ ꯎ ꯃꯌꯥꯝꯁꯤ ꯌꯣꯟꯕꯗ ꯊꯦꯡꯒꯗꯧ ꯃꯥꯜꯂꯦ꯫ ꯑꯗꯨꯅ ꯆꯥꯅ ꯊꯛꯅꯕ ꯍꯥꯟꯅ ꯂꯧꯁꯤꯜꯂꯒ ꯊꯝꯍꯧꯕꯅ ꯐꯔꯣꯏꯗ꯭ꯔꯣ?" ꯑꯍꯥꯟꯕꯅ, "ꯑꯔꯣꯏꯕꯅ ꯍꯥꯏꯁꯤ ꯆꯨꯝꯃꯤ꯫ ꯊꯦꯡꯈ꯭ꯔꯕꯗꯤ ꯆꯥꯕꯁꯦ ꯑꯃꯨꯛ ꯐꯪꯂꯣꯏ꯫ ꯑꯅꯤꯁꯨꯕ, ꯅꯪꯒ ꯑꯍꯨꯝꯁꯨꯕ ꯅꯪꯒ ꯆꯠꯂꯣ꯫ ꯆꯥꯅ ꯊꯛꯅꯕ ꯈꯔ ꯍꯦꯛꯇ ꯌꯥꯝ ꯂꯧꯁꯤꯜꯂꯣ꯫ ꯑꯩꯈꯣꯏ ꯎꯁꯤꯡꯁꯦ ꯌꯥꯟꯅꯕ ꯇꯧꯔꯝꯒꯦ꯫" ꯑꯅꯤꯁꯨꯕꯅ, "ꯍꯣꯏ ꯇꯥꯆꯧ꯫ ꯑꯍꯨꯝꯁꯨꯕ, ꯂꯥꯛꯑꯣ꯫" ꯑꯔꯣꯏꯕꯅ, "ꯇꯥꯆꯧ, ꯎꯁꯤꯡꯁꯦ ꯃꯃꯜ ꯈꯔ ꯇꯥꯔꯒ ꯌꯣꯟꯊꯣꯛꯂꯝꯕꯅ ꯐꯔꯣꯏꯗ꯭ꯔꯣ? ꯑꯗꯨ ꯑꯣꯏꯔꯕꯗꯤ ꯑꯩꯈꯣꯏ ꯃꯝꯂꯕꯁꯨ ꯃꯝꯅ ꯈꯔ ꯉꯟꯅꯗꯤ ꯌꯨꯝꯗ ꯍꯜꯂꯛꯀꯅꯤ꯫ ꯅꯠꯇ꯭ꯔꯗꯤ ꯑꯩꯈꯣꯏ ꯅꯣꯡꯉꯥꯟꯕ ꯐꯥꯎꯕ ꯏꯪꯈ꯭ꯔꯕ ꯑꯍꯤꯡꯁꯤꯗ ꯊꯛ ꯊꯛ ꯅꯤꯛꯈꯩ ꯂꯩꯔꯅꯤ꯫" ꯃꯔꯤꯁꯨꯕꯅ, "ꯇꯥꯆꯧ, ꯑꯔꯣꯏꯕꯅ ꯍꯥꯏꯔꯤꯁꯤꯅ ꯐꯗꯧ ꯃꯥꯜꯂꯤ꯫ ꯎꯁꯤꯗꯤ ꯑꯩꯈꯣꯏ ꯈꯨꯠꯇ ꯊꯣꯛꯄ ꯉꯥꯛꯇꯅꯤ, ꯑꯗꯨꯅ ꯃꯥꯡꯖꯕ ꯍꯥꯏꯕꯗꯨ ꯂꯩꯇꯦ꯫" ꯃꯉꯥꯁꯨꯕꯅ, "ꯍꯣꯏ, ꯃꯃꯜ ꯈꯔ ꯇꯥꯅ ꯌꯣꯟꯊꯣꯛꯂꯝꯂꯒ ꯌꯨꯝꯗ ꯉꯟꯅ ꯍꯟꯈꯤꯕꯅ ꯐꯩ꯫" "ꯍꯣꯏꯅꯦ, ꯑꯗꯨꯗꯤ ꯃꯃꯜ ꯈꯔ ꯇꯥꯅ ꯍꯦꯛ ꯍꯥꯏꯔꯣ ꯎ ꯂꯩꯕ ꯂꯥꯛꯄ ꯃꯤꯁꯤꯡꯗ꯫" ꯃꯃꯥꯅ, "ꯏꯆꯥꯁꯤꯡꯗꯨꯕꯨ ꯍꯧꯖꯤꯛ ꯐꯥꯎꯕ ꯌꯨꯝꯗ ꯍꯜꯂꯛꯇ꯭ꯔꯤꯕꯁꯤꯕꯨ ꯀꯩꯗꯧꯕ ꯌꯥꯎꯔꯕꯖꯥꯠꯅꯣꯅꯦ ꯃꯣꯏ ꯃꯄꯥ?" "ꯃꯃꯥ, ꯅꯪꯒꯤ ꯄꯥꯈꯠꯄꯤꯗꯣ ꯑꯃꯨꯛ ꯍꯧꯔꯛꯂꯕ꯭ꯔꯥ? ꯏꯆꯥꯁꯤꯡꯗꯣ ꯑꯥ ꯀꯣꯅꯨꯡꯗ ꯎ ꯌꯣꯟꯕ ꯆꯠꯈꯤ꯫ ꯊꯦꯡꯉꯛꯄ ꯌꯥꯏ, ꯉꯜꯂꯛꯄ ꯌꯥꯏ ꯍꯥꯏꯗꯅ ꯉꯁꯥꯏꯅ ꯄꯥꯎ ꯊꯥꯔꯛꯂꯕ ꯅꯠꯇ꯭ꯔꯣ? ꯑꯗꯨꯒ ꯉꯁꯤ ꯈꯛꯇ ꯊꯦꯡꯕꯁꯨ ꯅꯠꯇꯦ, ꯅꯣꯡꯉꯥꯜꯂꯒ ꯍꯜꯂꯛꯄꯁꯨ ꯑꯗꯨꯝ ꯌꯥꯎꯔꯤꯕꯗꯨꯅꯤ꯫ ꯑꯗꯣ ꯃꯣꯏ ꯃꯄꯥ, ꯃꯝꯕꯨ ꯃꯝꯈ꯭ꯔꯕꯗꯤ ꯍꯦꯛꯇ ꯀꯤꯅꯦ ꯑꯩꯗꯤ꯫ ꯃꯇꯝꯅꯒ ꯃꯇꯝ ꯐꯠꯇꯕꯅꯦ꯫ ꯍꯨꯔꯥꯟꯕ ꯃꯤꯍꯥꯠꯄꯅ ꯑꯩꯈꯣꯏꯒꯤ ꯂꯩꯕꯥꯛꯁꯦ ꯄꯤꯛ ꯊꯜꯂꯕ ꯀꯥꯟꯁꯤꯗ ꯏꯆꯥꯁꯤꯡꯗꯣ ꯐꯠꯇ ꯅꯨꯡꯗꯒ ꯑꯃꯨꯛ ꯊꯣꯛꯂꯕꯗꯤ ꯀꯝꯗꯧꯅꯤ? ꯃꯃꯥ, ꯅꯆꯥꯁꯤꯡꯗꯣ ꯑꯁꯣꯟꯕ ꯀꯤꯒꯟꯕ ꯅꯆꯥ ꯑꯝꯇ ꯅꯠꯇꯦ꯫ ꯃꯁꯥ ꯃꯎ ꯐꯔꯕ ꯃꯤ ꯂꯥꯏ ꯀꯤꯔꯕ ꯏꯆꯥ ꯉꯥꯛꯇꯅꯤ꯫ ꯑꯗꯨꯒꯤ ꯁꯔꯨꯛ ꯆꯥꯛ ꯊꯣꯡꯅꯕ ꯇꯧꯔꯣ, ꯃꯃꯥ꯫ ꯑꯍꯥꯟꯕꯅ, ꯉꯁꯤꯒꯤ ꯅꯨꯃꯤꯠꯁꯤꯕꯨ ꯀꯣꯅꯨꯡꯗ ꯀꯔꯤ ꯇꯧꯕ ꯌꯥꯎꯒꯦ? ꯃꯤꯁꯤꯡꯁꯦ ꯃꯁꯥ ꯅꯥꯟꯅ ꯅꯥꯟꯅ ꯂꯣꯏꯅ ꯆꯠꯅꯩ꯫ ꯎ ꯀꯥꯁꯦ ꯑꯝꯇ ꯂꯧꯅꯗꯦꯅꯦ꯫ ꯎ ꯂꯩꯕ ꯅꯨꯄꯥ ꯑꯃꯅ, "ꯅꯣꯏ ꯈꯨꯡꯒꯪ ꯂꯋꯥꯏꯗꯗꯤ ꯃꯤꯁꯤꯡꯁꯦ ꯂꯣꯏꯅ ꯃꯣꯠꯅ ꯃꯣꯠꯅ ꯂꯩꯅꯕꯅꯤꯅ ꯑꯩꯈꯣꯏ ꯀꯣꯅꯨꯡꯒꯤ ꯃꯁꯥ ꯅꯥꯟꯕꯁꯤꯡꯁꯦ ꯍꯦꯛ ꯎꯕꯗ ꯍꯔꯥꯎ ꯀꯨꯝꯍꯩ ꯂꯩꯔꯕꯣꯏꯗ ꯈꯜꯂꯒ ꯂꯩꯔꯕ꯭ꯔꯣ? ꯍꯥ?" ꯑꯔꯣꯏꯕꯅ, "ꯑꯗꯨꯃꯥꯏꯅ ꯍꯥꯏꯔꯝꯕ ꯃꯤ ꯑꯃ ꯎꯅ ꯅꯜꯂꯒ ꯁꯤ ꯍꯥꯏꯔꯤꯁꯤꯅꯤ꯫" "ꯍꯥ? ꯀꯔꯤ? ꯀꯔꯤꯕ ꯏꯕꯨꯡꯉꯣ? ꯅꯪꯒꯤ ꯍꯧꯖꯤꯛꯀꯤ ꯋꯥꯗꯣ?" "ꯅꯣꯏ ꯁ꯭ꯋꯥꯏꯒꯤ ꯃꯤꯁꯤꯡꯁꯦ ꯃꯁꯥꯁꯦ ꯂꯣꯏꯅ ꯅꯥꯜꯂꯦ, ꯃꯕꯨꯛ ꯐꯠꯅꯗ꯭ꯔꯁꯨ ꯍꯥꯏꯕꯅꯤꯗ꯫" ꯑꯍꯥꯟꯕꯅ, "ꯑꯔꯣꯏꯕ, ꯇꯨꯃꯤꯟ ꯂꯩꯌꯨꯅꯦ꯫ ꯎꯒ ꯑꯝꯇ ꯂꯧ ꯌꯥꯔꯣꯏꯅꯦ ꯅꯪꯕꯣ꯫" "ꯇꯥꯆꯧ, ꯃꯥ ꯅꯠꯇ꯭ꯔꯁꯨ ꯃꯤ ꯃꯌꯥꯝ ꯂꯥꯛꯀꯅꯤꯗ꯫ ꯑꯗꯨ ꯇꯥꯆꯧ, ꯏꯌꯥꯝꯕ ꯑꯅꯤꯗꯨꯕꯨ ꯆꯥꯅ ꯊꯛꯅꯕ ꯂꯧꯕ ꯆꯠꯈꯤꯕꯗꯣ ꯍꯧꯖꯤꯛ ꯐꯥꯎꯕ ꯂꯥꯛꯇ꯭ꯔꯤꯁꯤꯕꯨ ꯐꯪꯗ꯭ꯔꯕ ꯖꯥꯠꯂꯣ?" "ꯍꯣꯏꯅꯦ, ꯐꯅꯗꯤ ꯀꯨꯏꯔꯦꯅꯦ ꯃꯣꯏ ꯑꯅꯤꯗꯣ꯫" ꯃꯉꯥꯁꯨꯕꯅ, "ꯃꯣꯏ ꯑꯅꯤꯒꯤ ꯈꯨꯐꯤꯡꯗꯨꯒ ꯃꯤꯒ ꯑꯃꯨꯛ ꯐꯨꯅ ꯂꯩꯔꯝꯗꯅꯕ ꯑꯩ ꯑꯃꯨꯛꯇ ꯌꯦꯡꯈꯤꯒꯦ ꯇꯥꯆꯧ꯫" ꯏꯌꯥꯝꯕ ꯃꯉꯥꯁꯨꯕꯗꯤ ꯇꯞꯄꯅꯤꯅ꯫ ꯑꯍꯥꯟꯕꯅ, "ꯑꯩꯈꯣꯏ ꯏꯆꯤꯜ ꯏꯅꯥꯎ ꯇꯔꯦꯠꯁꯤꯕꯨ ꯑꯇꯞꯄ ꯀꯅꯥꯕꯨ ꯌꯥꯎꯔꯤꯒꯦꯅꯦ? ꯍꯥ? ꯑꯩ ꯈꯛꯇꯅꯤ ꯅꯣꯏ ꯃꯌꯥꯝꯒꯤ ꯑꯍꯜ ꯑꯣꯏꯕꯒꯤ ꯈꯔ ꯒ꯭ꯌꯥꯟ ꯇꯥꯔꯤꯕ, ꯇꯞꯂꯤꯕ ꯍꯥꯏꯕꯕꯨ꯫ ꯑꯗꯨꯅ ꯑꯩꯗꯤ ꯅꯣꯏ ꯁꯦꯟꯅꯕꯗ ꯋꯥꯔꯕꯅꯤ꯫" ꯑꯔꯣꯏꯕꯅ, "ꯑꯩꯈꯣꯏ ꯇꯥꯆꯧꯗꯤ ꯇꯞꯄꯅꯤ, ꯑꯩꯈꯣꯏꯗꯧꯅ꯫ ꯇꯥꯆꯧ, ꯇꯌꯥꯏꯍꯣꯏ ꯍꯜꯂꯛꯑꯦ, ꯃꯣꯏ ꯂꯥꯛꯑꯦꯗꯣ꯫ ꯀꯩ ꯀꯩꯅꯣ ꯆꯥꯅꯕ ꯃꯌꯥꯝ ꯑꯃ ꯄꯨꯔꯒ ꯂꯥꯛꯄ ꯃꯥꯜꯂꯦ꯫ ꯄꯣꯠꯌꯣꯝꯁꯤ ꯆꯥꯎꯔꯦꯕ꯫" ꯑꯍꯥꯟꯕꯅ, "ꯀꯩꯒꯤꯅꯣ ꯅꯣꯏ ꯑꯅꯤꯅ ꯑꯗꯨꯛ ꯌꯥꯝ ꯊꯦꯡꯉꯩꯗꯨꯕꯣ?" "ꯇꯥꯆꯧ, ꯑꯩꯈꯣꯏ ꯑꯅꯤꯗꯤ ꯆꯥꯅꯕ ꯊꯤꯕ ꯆꯠꯄꯗ ꯀꯗꯥꯏ ꯀꯗꯥꯏꯗꯅꯣ ꯌꯧꯔꯦꯗ꯫" ꯃꯉꯥꯁꯨꯕꯅ, "ꯃꯆꯤꯟ ꯊꯤꯅꯤ ꯇꯥꯆꯧ, ꯃꯤ ꯐꯨꯅꯔꯒ ꯂꯥꯛꯏꯕꯅꯤ꯫" "ꯀꯔꯤ ꯍꯥꯏꯕ? ꯅꯣꯏ ꯑꯅꯤꯗꯤ ꯀꯔꯤꯒꯤ ꯃꯤ ꯑꯃꯨꯛ ꯐꯨꯅꯔꯨꯔꯤꯕ? ꯍꯥ? ꯑꯩꯈꯣꯏꯅ ꯂꯥꯛꯂꯤꯕꯁꯤ ꯃꯤ ꯐꯨꯅꯕ ꯂꯥꯛꯄ ꯅꯠꯇꯦ ꯍꯥꯏꯕꯁꯦ ꯅꯣꯏꯁꯤꯕꯨ ꯑꯩꯅ ꯐꯅꯌꯥꯝꯗꯤ ꯍꯥꯏꯕꯅꯤꯀꯣ꯫" ꯑꯍꯨꯝꯁꯨꯕꯅ, "ꯇꯥꯆꯧ, ꯐꯨꯗꯕ ꯌꯥꯗꯅ ꯐꯨꯔꯝꯕꯅꯤ꯫ ꯃꯣꯏꯒꯤ ꯂꯝ ꯍꯦꯟꯕ ꯅꯨꯄꯥ ꯈꯔꯅ ꯆꯥꯅ ꯊꯛꯅꯕ ꯌꯣꯟꯖꯕ ꯑꯍꯜ ꯃꯇꯩ ꯃꯅꯥꯎꯗꯣ, ꯃꯗꯨꯗ ꯀꯤꯍꯜꯂꯒ ꯆꯥꯅ ꯊꯛꯅꯕ ꯃꯨꯟꯕꯤꯕꯗꯣ ꯌꯦꯡꯕ ꯉꯝꯗꯗꯅ ꯇꯌꯥꯏꯒ ꯑꯩꯒꯅ ꯂꯝ ꯍꯦꯟꯕ ꯅꯨꯄꯥꯁꯤꯡꯗꯣ ꯆꯪꯁꯤꯜꯂꯒ ꯇꯝ ꯇꯝ ꯍꯦꯛꯇ ꯐꯨꯊꯕꯅꯤ꯫ ꯃꯗꯨꯗ ꯑꯍꯜ ꯑꯅꯤꯅ ꯍꯔꯥꯎꯗꯨꯅ, "ꯇꯨ, ꯑꯩꯈꯣꯏꯅ ꯆꯥꯅꯕꯁꯦ ꯃꯌꯥꯝ ꯍꯥꯞꯄꯤꯔꯛꯏꯁꯤꯅꯤ꯫" ꯃꯌꯥꯝꯕ ꯑꯍꯟꯗꯨꯅ, "ꯑꯩꯈꯣꯏ ꯇꯔꯦꯠꯁꯤꯅ ꯃꯄꯥꯟ ꯊꯣꯛꯂꯒ ꯁꯨꯃꯥꯏ ꯁꯨꯝ ꯇꯣꯏꯅ ꯃꯤ ꯐꯨꯅꯔꯒ ꯂꯩꯔꯒꯗꯤ ꯅꯣꯡꯃꯗꯤ ꯑꯩꯈꯣꯏ ꯑꯋꯥꯐꯝꯗ ꯁꯣꯏꯗꯅ ꯇꯥꯒꯅꯤꯀꯣ꯫ ꯑꯗꯨꯒꯅꯦ, ꯉꯁꯤꯁꯨ ꯌꯨꯝꯗ ꯏꯃꯥ ꯄꯥꯕꯗ ꯃꯤ ꯐꯨꯅꯩ ꯍꯥꯏꯗꯣꯛꯄ ꯌꯥꯗꯦꯀꯣ꯫ ꯂꯥꯛꯑꯣ ꯑꯗꯨꯗꯤ, ꯎꯁꯤꯡꯁꯦ ꯈꯔ ꯊꯨꯅ ꯌꯣꯟꯅꯕ ꯇꯧꯁꯤ꯫" ꯃꯆꯤꯟ ꯃꯅꯥꯎ ꯇꯔꯦꯠꯇꯨ ꯎꯁꯤꯡꯗꯨ ꯌꯣꯟꯕ ꯂꯣꯏꯗꯨꯅ ꯌꯨꯝꯗ ꯃꯈꯣꯡꯅ ꯍꯜꯂꯛꯂꯝꯃꯤ꯫ ꯃꯃꯥꯒ ꯃꯄꯥꯒꯁꯨ ꯃꯆꯥ ꯇꯔꯦꯠꯇꯨ ꯍꯜꯂꯛꯄ ꯉꯥꯏꯅ ꯉꯥꯏꯅ ꯇꯨꯝꯊꯈ꯭ꯔꯦ꯫ ꯑꯍꯥꯟꯕꯅ, "ꯐꯅꯗꯤ ꯂꯥꯞꯄꯤꯅꯦ ꯑꯩꯈꯣꯏꯅ ꯌꯨꯝꯗ ꯈꯣꯡꯅ ꯍꯟꯗꯣꯏꯁꯦ꯫" ꯑꯅꯤꯁꯨꯕꯅ, "ꯇꯥꯆꯧ, ꯑꯩꯈꯣꯏꯁꯨ ꯁꯒꯣꯜ ꯑꯃꯃꯝꯗꯤ ꯂꯩꯕꯅ ꯐꯔꯕꯅꯤ꯫ ꯁꯨꯔꯤꯕ ꯊꯕꯛꯁꯤꯒ ꯆꯠꯂꯤꯕ ꯈꯨꯆꯠꯁꯤꯒ ꯁꯒꯣꯜꯗꯤ ꯑꯃꯐꯥꯎ ꯂꯩꯕ ꯉꯝꯗꯦ꯫" ꯑꯔꯣꯏꯕꯅ, "ꯑꯩꯗꯤ ꯏꯃꯥ ꯄꯥꯕꯨ ꯍꯣꯏꯅ ꯈꯔ ꯀꯜꯂꯤꯉꯩꯁꯤꯗ ꯌꯨꯝ ꯐꯖꯕ ꯑꯃ ꯁꯥꯅꯤꯡꯉꯤ꯫ ꯏꯃꯥ ꯄꯥꯕꯁꯨ ꯅꯨꯡꯉꯥꯏ ꯂꯩꯕ ꯐꯪꯖꯍꯧꯅꯕ꯫" ꯑꯍꯨꯝꯁꯨꯕꯅ, "ꯑꯔꯣꯏꯕꯅ ꯍꯥꯏꯁꯦ, ꯇꯥꯆꯧ, ꯈꯟꯅꯕ ꯌꯥꯕ ꯋꯥꯅꯤꯅꯦ꯫ ꯑꯩꯈꯣꯏ ꯑꯀꯟꯕ ꯅꯨꯄꯥ ꯉꯥꯛꯇ ꯇꯔꯦꯠ ꯂꯩꯔꯒꯕꯨ ꯌꯨꯝ ꯑꯃꯟꯕꯁꯤꯗ ꯑꯗꯨꯝ ꯂꯩꯒꯗ꯭ꯔꯣ? ꯎ ꯋꯥ ꯍꯥꯏꯔ ꯆꯤꯡꯗ ꯍꯦꯛꯇ ꯑꯗꯨꯝ ꯌꯥꯜꯂꯅꯤ꯫ ꯏꯁꯤꯃꯨꯁꯨ ꯑꯩꯈꯣꯏꯅ ꯑꯗꯨꯝ ꯐꯥꯟꯖꯔꯒ ꯁꯥꯕ ꯌꯥꯕ ꯌꯨꯝꯅꯤ꯫" ꯃꯉꯥꯁꯨꯕꯅ, "ꯍꯣꯏ ꯇꯥꯆꯧ, ꯑꯩꯈꯣꯏ ꯌꯨꯝ ꯁꯥꯕ ꯍꯩꯇꯕꯁꯨ ꯅꯠꯇꯦ꯫ ꯂꯩꯈꯣꯝ ꯊꯤꯠꯄ, ꯋꯥꯏ ꯇꯩꯕ, ꯏ ꯀꯨꯞꯄ ꯍꯥꯏꯔ ꯑꯩꯈꯣꯏꯅ ꯂꯣꯏꯅ ꯇꯧꯕ ꯌꯥꯕ ꯉꯥꯛꯇꯅꯤ꯫ ꯐꯔꯦꯁꯦ, ꯅꯨꯃꯤꯠ ꯑꯐꯕ ꯑꯃ ꯌꯦꯡꯂꯒ ꯌꯨꯝꯖꯥꯎ ꯑꯃ ꯁꯥꯅꯕ ꯂꯥꯏ ꯇꯤꯟ ꯈꯨꯔꯨꯝ ꯊꯣꯛꯁꯤ꯫ ꯑꯗꯨꯒ ꯌꯨꯝ ꯁꯥꯕꯗ ꯆꯪꯒꯗꯕ ꯃꯆꯥꯛ ꯃꯁꯨꯁꯤꯡꯗꯣ ꯍꯥꯟꯅ ꯑꯩꯈꯣꯏ ꯄꯨꯂꯞ ꯁꯦꯝ ꯁꯥꯗꯨꯅ ꯊꯝꯖꯤꯜꯂꯒ ꯍꯦꯛꯇ ꯍꯧꯔꯒ ꯂꯣꯏꯔꯦꯗꯅ꯫" ꯃꯆꯤꯟ ꯃꯅꯥꯎ ꯃꯣꯏ ꯇꯔꯦꯠꯅ ꯋꯥꯔꯤ ꯅꯨꯡꯉꯥꯏꯅ ꯁꯨꯝ ꯂꯥꯛꯄꯗ, ꯑꯃꯝꯕ ꯂꯝꯕꯤꯗꯨꯗ ꯍꯨꯔꯥꯟꯕ ꯐꯠꯇꯕ ꯃꯤꯑꯣꯏ 10ꯃꯨꯛ ꯂꯝꯕꯤꯗ ꯁꯒꯣꯜ ꯑꯃꯃꯝ ꯇꯣꯡꯂꯒ ꯂꯥꯛꯄꯗꯨꯒ ꯃꯣꯏ ꯇꯔꯦꯠꯀ ꯊꯦꯡꯅꯔꯝꯃꯤ꯫ ꯍꯨꯔꯥꯟꯕ ꯃꯀꯣꯛꯇꯨꯅ, "ꯁꯒꯣꯜ ꯑꯗꯨ ꯂꯦꯞꯄꯨꯍꯦ, ꯂꯝꯕꯤꯗ ꯃꯤ ꯂꯥꯛꯄ ꯃꯥꯜꯂꯤ꯫" ꯑꯃꯅ, "ꯃꯣꯏꯁꯨ ꯑꯩꯈꯣꯏꯒꯨꯝꯕ ꯑꯣꯏꯔꯖꯥꯠꯂꯣ?" ꯑꯃꯅ ꯑꯃꯨꯛ, "ꯑꯩꯈꯣꯏꯒꯨꯝꯕ ꯑꯣꯏꯔꯒꯗꯤ ꯈꯨꯠꯁꯨ ꯈꯨꯠꯂꯥꯏꯁꯤꯡꯗꯣ ꯆꯦꯠꯅ ꯄꯥꯏꯗꯨꯅ ꯁꯦꯝ ꯁꯥꯗꯨꯅ ꯂꯩꯌꯨ꯫" ꯍꯨꯔꯥꯟꯕ ꯃꯀꯣꯛꯇꯨꯅ, "ꯇꯨꯃꯤꯟꯅ ꯂꯩꯌꯨꯅꯦ ꯅꯣꯏꯕꯣ꯫ ꯂꯥꯛꯂꯤꯕ ꯃꯤꯁꯤꯡꯁꯦ ꯍꯨꯔꯥꯟꯕ ꯐꯠꯇꯕ ꯃꯤ ꯃꯥꯟꯗꯦ꯫ ꯃꯣꯏꯒꯤ ꯋꯥꯔꯤ ꯈꯨꯠꯁꯥꯁꯦ ꯑꯥ ꯀꯣꯅꯨꯡꯗ ꯎ ꯌꯣꯟꯕ ꯆꯠꯂꯨꯕ ꯈꯨꯡꯒꯪ ꯃꯆꯥ ꯑꯄꯪꯕꯁꯤꯡ ꯃꯥꯜꯂꯤ꯫ ꯃꯣꯏꯗ ꯎ ꯌꯣꯜꯂꯨꯕꯒꯤ ꯈꯔꯗꯤ ꯄꯥꯏꯅꯔꯝꯒꯅꯤꯗ, ꯍꯥ?" ꯑꯃꯅ ꯑꯃꯨꯛ, "ꯃꯨꯜꯂꯁꯤ ꯏꯌꯥꯝꯕ, ꯑꯌꯥꯎ ꯑꯌꯥꯎꯕ ꯂꯣꯏꯅ ꯍꯦꯛꯇ ꯃꯨꯜꯂꯁꯤ꯫" ꯑꯔꯣꯏꯕꯅ, "ꯇꯥꯆꯧ, ꯇꯌꯥꯏ, ꯑꯃꯨꯛꯇ ꯇꯨꯃꯤꯟꯅ ꯂꯩꯁꯤ꯫ ꯑꯩꯈꯣꯏꯅ ꯆꯠꯂꯤꯕ ꯂꯝꯕꯤꯁꯤꯗ ꯁꯒꯣꯜ ꯈꯔ ꯂꯩꯕꯒꯤ ꯁꯥꯍꯨꯝ ꯈꯔ ꯐꯪꯉꯤ꯫" ꯇꯔꯨꯛꯁꯨꯕꯅ, "ꯐꯔꯦꯅꯦ, ꯑꯗꯨꯗꯤ ꯑꯩꯈꯣꯏ ꯇꯔꯦꯠꯀꯤ ꯑꯃꯃꯝ ꯐꯥꯈ꯭ꯔꯁꯤ꯫" ꯑꯍꯥꯟꯕꯅ, "ꯑꯁꯦꯡꯕꯔꯣ ꯑꯔꯣꯏꯕ?" "ꯑꯁꯦꯡꯕꯅꯤ ꯇꯥꯆꯧ, ꯁꯒꯣꯜ ꯉꯥꯛꯇ ꯅꯠꯇꯦ ꯂꯩꯔꯤꯁꯤ, ꯃꯤꯁꯨ ꯌꯥꯎꯋꯦ꯫ ꯁꯣꯏꯗꯅ ꯍꯨꯔꯥꯟꯕ, ꯃꯤ ꯍꯥꯠꯄ, ꯐꯠꯇꯕ ꯃꯤ ꯁꯣꯏꯗ ꯑꯣꯏꯔꯝꯒꯅꯤ꯫" ꯑꯅꯤꯁꯨꯕꯅ, "ꯏꯅꯥꯎꯆꯥ, ꯅꯃꯤꯠ ꯅꯅꯥ ꯁꯤꯡꯉꯨꯍꯦ꯫ ꯍꯨꯔꯥꯟꯕ ꯑꯣꯏꯒꯦꯔꯥ, ꯃꯤ ꯍꯥꯠꯄ ꯑꯣꯏꯒꯦꯔꯥ, ꯆꯦꯟꯕ ꯌꯥꯕ ꯅꯠꯇꯦ꯫ ꯆꯦꯟꯕꯨ ꯆꯦꯜꯂꯕ ꯁꯤꯔꯦ ꯈꯪꯉꯨ꯫" ꯃꯉꯥꯁꯨꯕꯅ, "ꯀꯔꯤꯒꯤ ꯆꯦꯜꯂꯨꯗꯣꯏꯅꯣꯗ ꯇꯌꯥꯏ? ꯂꯩꯔꯝ ꯂꯩꯔꯝꯕ ꯊꯦꯡꯅꯔꯗꯕꯅꯤ꯫ ꯑꯗꯨꯅ ꯑꯩꯗꯤ ꯊꯥꯡꯁꯦ ꯁꯠꯂꯒꯦ꯫ ꯎ ꯌꯥꯟꯕꯗꯧꯅ ꯍꯦꯛꯇ ꯌꯥꯜꯂꯗꯕꯅꯤ꯫" ꯃꯔꯤꯁꯨꯕꯅ, "ꯑꯩꯅ ꯈꯜꯂꯤꯁꯤꯗꯤ ꯁꯒꯣꯜ ꯃꯁꯤꯡ ꯁꯨꯕꯤꯔꯝꯕ ꯁꯤ ꯈꯛꯇꯅꯤ꯫" ꯑꯍꯥꯟꯕꯅ, "ꯍꯨꯔꯥꯟꯕꯅꯕꯨ ꯃꯤ ꯑꯃ ꯑꯅꯤꯗꯤ ꯆꯠꯂꯝꯃꯣꯏ, ꯀꯩꯗꯧꯔꯒꯦ? 10ꯗꯒꯤ ꯇꯥꯗꯅ ꯁꯣꯏꯅ ꯆꯠꯂꯝꯒꯅꯤ꯫ ꯑꯗꯨꯅ ꯁꯒꯣꯜ ꯃꯁꯤꯡ ꯁꯨꯔꯦ꯫ ꯇꯧꯕꯇꯕꯨ ꯑꯩꯈꯣꯏ ꯏꯆꯤꯜ ꯏꯅꯥꯎ ꯇꯔꯦꯠꯁꯦ ꯑꯁꯣꯏ ꯑꯉꯥꯝ ꯑꯝꯇ ꯌꯥꯎꯗꯅꯕ ꯍꯣꯠꯅꯁꯤꯀꯣ꯫" ꯍꯨꯔꯥꯟꯕ ꯃꯀꯣꯛꯇꯨꯅ, "ꯀꯣꯏꯁꯤꯜꯂꯁꯤ꯫ ꯃꯣꯏ ꯃꯤ ꯇꯔꯨꯛ ꯇꯔꯦꯠꯃꯨꯛꯇꯤ ꯁꯨꯕ ꯃꯥꯜꯂꯤ꯫" ꯍꯨꯔꯥꯟꯕ ꯑꯃꯅ, "ꯉꯥꯏꯈꯣ, ꯅꯣꯏ ꯑꯝꯇ ꯂꯦꯡꯕ ꯌꯥꯔꯣꯏ꯫ ꯅꯁꯥ ꯅꯁꯥꯗ ꯌꯥꯎꯔꯤꯕ ꯁꯦꯟꯁꯤꯡꯗꯣ ꯑꯩꯈꯣꯏꯗ ꯂꯣꯏꯅ ꯄꯤꯔꯝꯃꯨ꯫ ꯑꯁꯤꯡꯕ ꯁꯥꯒꯅꯨ, ꯍꯥꯠꯇꯣꯛꯆꯁꯅꯤ ꯑꯩꯈꯣꯏꯗꯤ꯫" ꯑꯔꯣꯏꯕꯅ, "ꯏꯌꯥꯝꯕꯁꯤꯡ, ꯑꯩꯈꯣꯏꯗ ꯌꯥꯎꯔꯤꯕ ꯁꯅꯥ ꯂꯨꯄꯥ ꯃꯌꯥꯝꯁꯦ ꯃꯣꯏꯗ ꯂꯣꯏꯅ ꯄꯤꯔꯝꯃꯁꯤ꯫" ꯍꯨꯔꯥꯟꯕ ꯑꯃꯅ, "ꯂꯦꯡꯒꯅꯨꯅꯦꯍꯦ, ꯊꯥꯡꯁꯤꯅ ꯌꯥꯟꯁꯤꯜꯂꯛꯂꯒꯦꯗꯣ ꯅꯣꯏ꯫" ꯑꯍꯥꯟꯕꯅ, "ꯂꯦꯡꯗ꯭ꯔꯗꯤ ꯑꯩꯈꯣꯏꯗ ꯌꯥꯎꯔꯤꯕ ꯁꯅꯥ ꯂꯨꯄꯥ ꯃꯌꯥꯝꯁꯦ ꯀꯃꯥꯏ ꯂꯧꯊꯣꯛ ꯍꯥꯏꯕꯅꯣ? ꯑꯗꯣ ꯅꯣꯏꯒꯤ ꯁꯒꯣꯜ ꯀꯌꯥꯗꯤ ꯁꯨꯒꯦ?" ꯍꯨꯔꯥꯟꯕꯗꯨꯅ, "ꯑꯗꯨꯅ ꯀꯩꯒꯤ ꯍꯪꯂꯤꯕ?" ꯑꯅꯤꯁꯨꯕꯅ, "ꯌꯨꯝꯗ ꯍꯟꯈꯤꯕꯗ ꯑꯩꯈꯣꯏ ꯑꯃꯃꯝ ꯇꯣꯡꯈꯤꯒꯦ ꯇꯧꯕꯅꯤ꯫" ꯍꯨꯔꯥꯟꯕꯁꯤꯡꯗꯨꯅ, "ꯋꯥꯔꯤꯗꯤ ꯅꯨꯡꯉꯥꯏꯔꯤꯅꯤ ꯅꯣꯏꯁꯦ, ꯍꯥ?" ꯑꯍꯥꯟꯕꯅ, "ꯏꯅꯥꯎꯆꯥ, ꯁꯅꯥ ꯄꯤꯔꯨꯍꯦ, ꯃꯤ 10 ꯈꯛꯇꯅꯤ꯫" ꯑꯔꯣꯏꯕꯅ, "ꯑꯗꯨꯗꯤ ꯁꯒꯣꯜꯂꯦꯟ ꯃꯤꯇꯆꯧ꯫ ꯏꯌꯥ! ꯍꯨꯔꯥꯟꯕꯗꯒꯤ ꯁꯒꯣꯜ ꯃꯨꯜꯂꯒꯦ꯫ ꯍꯨꯔꯥꯟꯕꯁꯤꯡꯗꯨꯅ, ꯍꯦ, ꯁꯤꯗꯤ ꯀꯩꯅꯣꯝꯅꯤꯍꯦ꯫ ꯍꯨꯔꯥꯟꯕ ꯑꯃꯅ, ꯁꯤꯗꯤ ꯌꯥꯔꯣꯏ, ꯑꯩꯗꯤ ꯆꯦꯜꯂꯦ꯫ ꯑꯩꯅ ꯆꯦꯜꯂꯤꯁꯤꯗ ꯈꯣꯡ ꯅꯥꯝꯃ ꯌꯥꯎꯔꯝꯗ꯭ꯔꯦꯗꯅ ꯁꯤꯗꯤ꯫ ꯑꯁ, ꯑꯩ ꯇꯨꯔꯦ, ꯑꯩ ꯇꯨꯔꯦ, ꯁꯤꯗꯤ ꯆꯦꯟꯕ ꯌꯥꯗ꯭ꯔꯦ, ꯈꯣꯡ ꯅꯥꯝꯃ ꯌꯥꯎꯔꯝꯗ꯭ꯔꯦ꯫ ꯍꯨꯔꯥꯟꯕ ꯃꯀꯣꯛꯇꯨꯅ, ꯑꯩꯈꯣꯏꯅ ꯈꯜꯂꯨꯔꯤꯁꯤꯒ ꯑꯣꯏꯔꯝꯃꯤꯁꯤꯒ ꯌꯥꯝ ꯊꯤꯅ ꯈꯦꯠꯅꯔꯝꯃꯤ꯫ ꯑꯗꯨꯅ ꯅꯪꯒꯤ ꯊꯋꯥꯏ ꯍꯤꯡꯅꯕ ꯆꯦꯟꯅꯔꯣꯍꯦ꯫ ꯍꯨꯔꯥꯟꯕꯁꯤꯡꯗꯨ ꯃꯈꯣꯡ ꯇꯠꯄ, ꯃꯈꯨꯠ ꯇꯠꯄ ꯌꯥꯎꯅꯔꯝꯃꯤ꯫ ꯈꯔ ꯑꯃꯅ ꯆꯦꯟꯈ꯭ꯔꯦ, ꯈꯔ ꯑꯃꯅ ꯇꯥ ꯇꯥ ꯂꯩꯍꯧꯔꯦ꯫ ꯑꯗꯨꯒ ꯃꯆꯤꯟ ꯃꯅꯥꯎ ꯇꯔꯦꯠꯇꯨꯅ ꯍꯨꯔꯥꯟꯕꯒꯤ ꯁꯒꯣꯜ ꯑꯃꯃꯝ ꯍꯨꯔꯥꯟꯕꯁꯤꯡꯅ ꯍꯨꯔꯥꯜꯂꯛꯄ ꯁꯅꯥ ꯂꯨꯄꯥꯁꯤꯡꯗꯨꯒ ꯂꯣꯏꯅ ꯄꯨꯗꯨꯅ ꯌꯨꯝꯗ ꯍꯜꯂꯛꯂꯝꯃꯤ꯫ ꯅꯣꯡꯉꯥꯟꯕꯒꯗꯤ ꯃꯃꯥꯒ ꯃꯄꯥꯒꯗꯨ ꯄꯨꯡꯉꯛ ꯉꯛꯈꯤꯕꯗꯨꯗꯗꯤ ꯃꯆꯥꯁꯤꯡꯗꯨꯅ ꯃꯃꯥꯒ ꯃꯄꯥꯒꯗ ꯋꯥꯔꯤ ꯄꯨꯝꯕ ꯂꯤꯔꯝꯃꯤ꯫ ꯋꯥꯔꯤꯁꯤꯡꯗꯨ ꯇꯥꯔꯒ ꯃꯃꯥꯒ ꯃꯄꯥꯒꯅ ꯃꯆꯥꯁꯤꯡꯗꯨ ꯃꯇꯝ ꯈꯔ ꯀꯣꯅꯨꯡꯂꯣꯝꯗ ꯆꯠꯇꯅꯕꯁꯨ ꯍꯥꯏꯔꯝꯃꯤ꯫ ꯃꯗꯨꯒꯤ ꯈꯨꯗꯣꯡꯆꯥꯕ ꯂꯧꯗꯨꯅ ꯃꯆꯥꯁꯤꯡꯗꯨꯅ ꯌꯨꯝ ꯐꯖꯕ ꯑꯃ ꯆꯤꯡꯗꯒꯤ ꯎ ꯌꯥꯟꯗꯨꯅ ꯁꯥꯔꯝꯃꯤ꯫ ꯃꯣꯏ ꯃꯄꯥ, ꯏꯆꯥꯁꯤꯡꯅ ꯁꯥꯔꯤꯕ ꯌꯨꯝꯁꯦ ꯑꯣꯟꯊꯣꯛꯅꯁꯨ ꯆꯥꯎꯈ꯭ꯔꯦ, ꯌꯥꯝꯅ ꯐꯖꯈ꯭ꯔꯦ꯫ ꯑꯩꯗꯤ ꯉꯁꯤꯗꯒꯤꯕꯨ ꯍꯦꯛꯇ ꯌꯨꯝ ꯑꯅꯧꯕꯁꯤꯗ ꯍꯣꯡꯖꯤꯟꯅꯤꯡꯉꯤ ꯃꯣꯏ ꯃꯄꯥ꯫ ꯉꯥꯏꯈꯣꯍꯦ ꯃꯃꯥ, ꯈꯨꯜꯒꯤ ꯑꯍꯜ ꯂꯃꯟ ꯈꯔ ꯆꯥꯛꯀ ꯀꯧꯔꯒ ꯂꯥꯏ ꯇꯤꯟꯒ ꯈꯨꯔꯨꯝꯊꯣꯛꯂꯒ ꯍꯣꯡꯖꯤꯟꯁꯤ꯫ ꯉꯥꯏꯉꯝꯗꯅꯒ ꯍꯦꯛꯇ ꯇꯧꯕ ꯌꯥꯔꯣꯏꯀꯣ꯫ ꯑꯗꯨ ꯑꯣꯏꯔꯗꯤ ꯃꯣꯏ ꯃꯄꯥ, ꯉꯁꯤ ꯑꯍꯜ ꯂꯃꯟꯁꯤꯡꯗꯣ ꯍꯦꯛꯇ ꯍꯥꯏꯔꯨꯔꯒ ꯍꯌꯦꯡ ꯍꯦꯛꯇ ꯂꯥꯏ ꯇꯤꯟ ꯈꯨꯔꯨꯝꯊꯣꯛꯂꯒ ꯆꯪꯉꯁꯤꯔꯣ? ꯃꯃꯥ, ꯅꯪꯁꯦ ꯑꯩꯗꯤ ꯀꯃꯥꯏ ꯇꯧꯅꯤ? ꯍꯥ? ꯀꯃꯥꯏ ꯉꯥꯡꯅꯁꯤꯒꯦ? ꯌꯨꯝ ꯆꯪꯕ ꯍꯥꯏꯕꯁꯦ ꯆꯪꯅꯤꯡꯉꯦ ꯍꯥꯏꯗꯅ ꯍꯦꯛꯇ ꯄꯪꯌꯥꯗ ꯌꯥꯕ ꯅꯠꯇꯦꯅꯦ꯫ ꯅꯨꯃꯤꯠ ꯊꯕꯥꯟ ꯑꯐꯕ ꯑꯃ ꯌꯦꯡ ꯂꯩꯔꯒ ꯆꯪꯒꯗꯕꯅꯤꯅꯦ꯫ ꯑꯗꯨ ꯑꯣꯏꯔꯗꯤ ꯑꯐꯕ ꯅꯨꯃꯤꯠꯇꯣ ꯃꯣꯏ ꯃꯄꯥꯅ ꯌꯦꯡꯕꯤꯕ ꯍꯧꯔꯣꯗꯅ꯫ ꯑꯗꯣ ꯃꯣꯏ ꯃꯄꯥ, ꯅꯆꯥꯅꯨꯄꯥꯁꯤꯡꯁꯤꯕꯨ ꯌꯨꯝ ꯑꯆꯧꯕ ꯐꯖꯕꯒ ꯁꯥꯔꯤꯕꯁꯤꯕꯨ ꯅꯨꯄꯤ ꯑꯉꯥꯡꯒ ꯊꯤꯅꯤꯡꯂꯕ ꯖꯥꯠꯂꯅꯦꯍꯦ? ꯃꯗꯨꯁꯨ ꯈꯟꯅꯕ ꯌꯥꯕ ꯋꯥꯐꯝꯅꯤ꯫ ꯃꯃꯥ, ꯑꯗꯣ ꯅꯆꯥꯁꯤꯡꯗꯨꯕꯨ ꯑꯝꯇ ꯎꯗꯦ꯫ ꯀꯥꯏ ꯀꯥꯏ ꯆꯠꯅꯈꯤꯒꯦ ꯃꯣꯏꯕꯨ? ꯌꯨꯝ ꯁꯥꯕ ꯂꯣꯏꯕꯒꯤ ꯍꯔꯥꯎꯕ ꯐꯣꯡꯗꯣꯛꯄ ꯑꯣꯏꯅ ꯇꯨꯔꯦꯜꯗꯒꯤ ꯁꯔꯦꯡ ꯐꯥꯔꯨꯅꯤ ꯍꯥꯏꯔꯝꯕꯅꯤ꯫ ꯁꯔꯦꯡ ꯐꯥꯔꯨꯅꯤ ꯍꯥꯏꯕ? ꯑꯗꯨꯗꯤ ꯃꯃꯥ, ꯆꯥꯛ ꯈꯔ ꯉꯟꯁꯤꯍꯦ꯫ ꯉꯥꯏꯍꯥꯛ ꯂꯩꯔꯒ ꯃꯆꯤꯟ ꯃꯅꯥꯎ ꯇꯔꯦꯠꯇꯨ ꯇꯨꯔꯦꯜꯗꯒꯤ ꯆꯥꯎꯔꯕ ꯁꯔꯦꯡ ꯑꯃ ꯐꯥꯗꯨꯅ ꯀꯥꯔꯛꯂꯝꯃꯤ꯫ ꯑꯗꯨꯒ ꯃꯃꯥꯒ ꯃꯄꯥꯒꯅ ꯁꯔꯦꯡ ꯑꯗꯨ ꯌꯥꯝ ꯍꯥꯎꯅ ꯊꯣꯡꯗꯨꯅ ꯄꯨꯟꯅ ꯆꯥꯃꯤꯟꯅꯔꯝꯃꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯃꯃꯥꯒ ꯃꯄꯥꯒꯅ ꯌꯨꯝ ꯑꯅꯧꯕꯗꯨꯗ ꯌꯥꯝ ꯍꯔꯥꯎꯅ ꯂꯩꯕꯗꯨ ꯎꯖꯔꯒ ꯃꯆꯤꯟ ꯃꯅꯥꯎ ꯇꯔꯦꯠꯇꯨ ꯌꯥꯝꯅ ꯍꯔꯥꯎꯖꯔꯝꯃꯤ꯫ ꯑꯍꯥꯟꯕꯅ, "ꯑꯩꯒꯤ ꯏꯅꯥꯎꯆꯥ, ꯑꯩꯈꯣꯏꯅ ꯍꯥꯏꯕ ꯑꯩꯈꯣꯏ ꯇꯔꯦꯠꯀꯤ ꯁꯒꯣꯜ ꯑꯃꯃꯝ ꯂꯩꯕ, ꯏꯃꯥ ꯄꯥꯕꯒꯤ ꯐꯖꯔꯕ ꯌꯨꯝ ꯑꯃ ꯁꯥꯕ ꯍꯥꯏꯕꯗꯣ ꯍꯧꯖꯤꯛꯇꯤ ꯁꯒꯣꯜꯁꯨ ꯂꯩꯔꯦ, ꯌꯨꯝꯁꯨ ꯁꯥꯔꯦ꯫ ꯑꯗꯨꯅ ꯃꯈꯥ ꯇꯥꯕꯁꯦ ꯀꯔꯤ ꯇꯧꯁꯤꯒꯦ ꯍꯥꯏꯕꯗꯣ ꯑꯃꯨꯛ ꯈꯟꯅꯁꯤ꯫ ꯑꯩꯈꯣꯏ ꯅꯨꯄꯥ ꯉꯥꯛꯇ ꯑꯆꯧꯕ ꯏꯆꯤꯜ ꯏꯅꯥꯎ ꯇꯔꯦꯠ ꯂꯩꯔꯒ ꯆꯤꯡꯗ ꯎ ꯌꯥꯟꯗꯨꯅ ꯀꯣꯅꯨꯡꯗ ꯑꯃꯨꯛ ꯌꯣꯟꯕ, ꯁꯨꯃꯥꯏꯅ ꯁꯨꯝ ꯇꯧꯗꯨ ꯂꯩꯕꯁꯤꯅꯗꯤ ꯑꯣꯏꯔꯣꯏ꯫ ꯑꯗꯨꯅ ꯑꯇꯣꯞꯄ ꯑꯃꯃꯨꯛ ꯌꯦꯡꯁꯤ꯫ ꯑꯔꯣꯏꯕ, ꯅꯪꯅ ꯋꯥꯈꯜ ꯈꯔ ꯂꯩ, ꯅꯪ ꯍꯥꯏꯌꯨ, ꯀꯔꯤ ꯇꯧꯁꯤꯒꯦ?" "ꯇꯥꯆꯧ, ꯑꯩꯅꯕꯨ ꯀꯔꯤ ꯈꯪꯖꯗꯣꯏꯅꯣꯗ? ꯏꯌꯥꯝꯕ ꯇꯔꯨꯛꯅ ꯐꯔꯦ ꯍꯥꯏꯕꯗꯣ ꯀꯔꯤꯅꯣ ꯍꯦꯛꯇ ꯇꯧꯃꯤꯟꯅꯔꯁꯤ ꯀꯩꯅꯣ꯫ ꯑꯗꯨ ꯇꯥꯆꯧ, ꯑꯩꯒꯤ ꯍꯥꯏꯒꯗꯕ ꯌꯥꯗꯦ ꯍꯥꯏꯔꯒꯅ ꯑꯩꯈꯣꯏ ꯇꯔꯦꯠꯁꯦ ꯀꯣꯅꯨꯡꯗ ꯃꯇꯝ ꯈꯔ ꯂꯩꯔꯒ ꯀꯔꯤ ꯀꯔꯤꯅꯣ ꯇꯧꯕ ꯌꯥꯕ ꯊꯕꯛꯇꯣ ꯊꯤꯕꯅ ꯐꯗꯧ ꯃꯥꯜꯂꯦ꯫ ꯃꯔꯝꯗꯤ ꯀꯣꯅꯨꯡꯂꯣꯝꯗꯗꯤ ꯊꯕꯛ ꯁꯨꯐꯝ ꯅꯣꯝꯐꯝ ꯉꯥꯛꯇꯅꯤ꯫ ꯑꯩꯈꯣꯏꯅꯕꯨ ꯍꯩꯖ ꯁꯤꯡꯖꯔꯗꯤ ꯅꯨꯡꯉꯥꯏꯒꯗꯅꯤ ꯇꯥꯆꯧ꯫" ꯑꯅꯤꯁꯨꯕꯅ, "ꯑꯔꯣꯏꯕꯅ ꯍꯥꯏꯔꯤꯁꯦ ꯑꯩꯁꯨ ꯌꯥꯅꯤꯡꯉꯤ ꯇꯥꯆꯧ꯫" ꯑꯇꯩꯗꯨꯅ, "ꯇꯥꯆꯧ, ꯑꯔꯣꯏꯕꯅ ꯍꯥꯏꯔꯤꯁꯤꯅ ꯐꯗꯧ ꯃꯥꯜꯂꯦ꯫" "ꯅꯣꯏ ꯃꯌꯥꯝꯅ ꯌꯥꯔꯕꯅꯤꯅ ꯍꯌꯦꯡ ꯍꯦꯛꯇ ꯆꯠꯂꯁꯤꯔꯣ?" "ꯍꯣꯏ ꯇꯥꯆꯧ꯫" "ꯑꯗꯨ ꯑꯣꯏꯔꯕꯗꯤ ꯍꯌꯦꯡꯒꯤ ꯄꯨꯕ ꯌꯥꯕ ꯀꯔꯤ ꯀꯔꯤꯅꯣ ꯂꯣꯏꯁꯤꯟꯅꯕ ꯇꯧꯁꯤ꯫" "ꯍꯥꯏ, ꯉꯥꯏꯈꯣꯅꯦ ꯅꯣꯏꯕꯣ, ꯅꯠꯇꯦ, ꯅꯣꯏꯅ ꯈꯟꯅꯔꯝꯂꯤꯕ ꯋꯥꯗꯨꯕꯨ ꯀꯔꯤ ꯋꯥꯅꯣ? ꯏꯃꯥꯒ ꯄꯥꯕꯒꯗꯁꯨ ꯈꯔ ꯍꯥꯏꯔꯝꯃꯨꯗꯅ꯫" "ꯏꯃꯥ, ꯄꯥꯕ, ꯅꯆꯥꯅꯨꯄꯥ ꯑꯩꯈꯣꯏ ꯇꯔꯦꯠꯁꯦ ꯎ ꯋꯥ ꯌꯣꯟꯕꯒꯤ ꯊꯕꯛꯁꯤꯅꯗꯤ ꯇꯨꯡ ꯀꯣꯏꯕ ꯌꯥꯔꯣꯏ꯫ ꯑꯗꯨꯅ ꯀꯣꯅꯨꯡꯗ ꯃꯇꯝ ꯈꯔ ꯂꯩꯔꯒ ꯈꯔ ꯐꯕ, ꯀꯥꯟꯅꯒꯗꯕ ꯊꯕꯛ ꯑꯣꯏꯅ ꯊꯤꯔꯨꯁꯤ ꯍꯥꯏꯗꯅ ꯁꯨꯝ ꯈꯟꯅꯔꯝꯂꯤꯕꯅꯤ ꯏꯃꯥ꯫" ꯃꯄꯥꯅ, "ꯏꯆꯥꯁꯤꯡꯅ ꯈꯟꯅꯔꯤꯕ ꯋꯥꯗꯣ ꯏꯄꯥꯁꯨ ꯌꯥꯏ꯫ ꯍꯧꯖꯤꯛ ꯅꯣꯏꯅ ꯇꯧꯔꯤꯕ ꯊꯕꯛꯁꯤꯅꯗꯤ ꯍꯌꯦꯡ ꯑꯍꯜ ꯑꯣꯏꯔ ꯐꯥꯎꯕ ꯇꯧꯕ ꯌꯥꯕ ꯅꯠꯇꯦꯗꯣ꯫ ꯑꯗꯨꯅ ꯍꯛꯆꯥꯡ ꯄꯥꯡꯒꯜ ꯅꯠꯇꯕ, ꯀꯣꯛꯅ ꯁꯨꯕ ꯌꯥꯕ, ꯇꯥꯟꯕ ꯌꯥꯕ, ꯀꯥꯟꯅꯕ ꯊꯕꯛ ꯂꯩꯔꯒꯗꯤ ꯇꯧꯕ ꯌꯥꯏꯅꯦ꯫ ꯑꯗꯣ ꯏꯆꯥꯁꯥ, ꯀꯣꯅꯨꯡꯒꯤ ꯃꯤꯁꯤꯡꯁꯦ ꯈꯗ꯭ꯔꯛ ꯃꯗ꯭ꯔꯛꯇꯤ ꯌꯥꯝꯅ ꯀꯟꯕ ꯃꯐꯝꯅꯤ꯫ ꯑꯗꯨꯒ ꯂꯝ ꯍꯦꯟꯕ ꯌꯥꯕ ꯃꯐꯝꯁꯨ ꯅꯠꯇꯕꯅꯤ꯫ ꯍꯦꯛ ꯂꯝ ꯍꯦꯟꯕꯗ ꯅꯤꯡꯊꯧꯒꯤ ꯂꯥꯟꯃꯤꯁꯤꯡꯗꯨꯅ ꯐꯥꯔꯒ ꯑꯀꯟꯕ ꯆꯩꯔꯥꯛꯁꯦ ꯍꯦꯛꯇ ꯄꯤꯕ ꯃꯐꯝꯅꯤꯀꯣ꯫ ꯄꯥꯕꯅ ꯍꯥꯏꯕꯤꯔꯤꯕꯗꯣ ꯑꯆꯨꯝꯕ ꯉꯥꯛꯇꯅꯤ ꯄꯥꯕ꯫ ꯑꯗꯨꯅ ꯅꯆꯥ ꯑꯩꯈꯣꯏ ꯇꯔꯦꯠꯇꯤ ꯃꯤ ꯈꯠꯅꯕ, ꯃꯤ ꯐꯨꯅꯕꯁꯦ ꯁꯨꯛꯌꯥꯎ ꯌꯥꯎꯖꯗ꯭ꯔꯤꯕꯁꯤꯅꯤ꯫ ꯇꯔꯨꯛꯁꯨꯕꯗꯨꯅ, ꯑꯅꯤꯁꯨꯕꯅ, ꯅꯪ ꯌꯥꯝ ꯅꯣꯛꯅꯤꯡꯕ꯭ꯔꯥ? ꯃꯄꯥꯅ, ꯌꯥꯔꯦ, ꯌꯥꯔꯦ, ꯑꯩꯁꯦ ꯅꯄꯥꯅꯤ ꯍꯥꯏꯕ ꯃꯇꯝ ꯄꯨꯝꯕꯗ ꯀꯥꯎꯒꯅꯨ꯫ ꯀꯅꯥꯅ ꯀꯔꯤ ꯇꯧꯏ, ꯀꯅꯥꯅ ꯀꯔꯤ ꯈꯜꯂꯤ ꯍꯥꯏꯕ ꯅꯄꯥ ꯂꯣꯏꯅ ꯈꯪꯉꯤꯀꯣ꯫ ꯍꯩ, ꯑꯇꯩ ꯂꯥꯏꯔꯤ, ꯅꯣꯏꯕꯨ ꯅꯨꯄꯤꯗꯤ ꯀꯔꯝ ꯀꯥꯟꯗ ꯊꯤꯒꯅꯤ? ꯑꯍꯥꯟꯕ ꯅꯪꯅꯤ ꯑꯩꯅ ꯃꯔꯨ ꯑꯣꯏꯅ ꯍꯪꯂꯤꯕꯁꯤ꯫ ꯆꯍꯤꯗꯤ ꯅꯄꯥꯒ ꯃꯥꯟꯅꯔꯝꯂꯅꯤ꯫ ꯅꯨꯄꯤ ꯊꯤꯖꯤꯜꯂꯦꯒ ꯍꯥꯏꯕꯗꯤ ꯁꯨꯈꯟ ꯈꯟꯗ꯭ꯔꯕ꯭ꯔꯣ ꯅꯪꯕꯣ? ꯏꯃꯥ, ꯑꯩꯅ ꯅꯨꯄꯤ ꯊꯤꯔꯒ ꯑꯁꯨꯛ ꯅꯨꯡꯁꯤꯅꯈ꯭ꯔꯕ ꯏꯆꯤꯟ ꯏꯅꯥꯎꯁꯤꯡꯁꯦ ꯀꯥꯏꯅꯗꯣꯏ ꯁꯔꯨꯛꯄꯨꯗꯤ ꯑꯩ ꯅꯨꯄꯤ ꯊꯤꯖꯔꯣꯏ, ꯏꯃꯥ꯫ ꯑꯇꯩꯗꯨꯅꯁꯨ, ꯏꯃꯥ, ꯑꯩꯈꯣꯏꯁꯨ ꯅꯨꯄꯤ ꯊꯤꯔꯣꯏ꯫ ꯍꯥꯏ, ꯅꯨꯄꯤ ꯑꯐꯕ ꯊꯤꯔꯒ ꯂꯣꯏꯔꯦꯗꯅ꯫ ꯍꯥ, ꯀꯔꯤꯒꯤ ꯅꯆꯤꯟ ꯏꯅꯥꯎ ꯀꯥꯏꯅꯗꯣꯏꯅꯣꯅꯦ? ꯑꯔꯣꯏꯕꯅ, ꯏꯃꯥ, ꯅꯨꯄꯤ ꯊꯤꯅꯔꯤꯕꯁꯤꯡꯁꯦ ꯑꯩꯒꯤ ꯅꯨꯄꯤꯁꯦ ꯐꯔꯦ ꯈꯜꯂꯒ ꯊꯤꯅꯔꯤꯕ ꯉꯥꯛꯇꯅꯤꯅꯦ꯫ ꯑꯗꯨꯕꯨ ꯊꯣꯛꯑꯕ ꯑꯃ ꯍꯦꯛꯇ ꯂꯥꯛꯏꯁꯤꯅꯤ꯫ ꯄꯥꯕꯁꯨ ꯈꯨꯔꯥꯍꯣꯏꯁꯤꯡꯗꯨꯒ ꯂꯥꯞꯅꯔꯒ ꯁꯤꯗ ꯂꯥꯛꯏꯁꯤꯅꯤ꯫ ꯅꯨꯄꯤ ꯊꯤꯗ꯭ꯔꯤꯉꯩꯗꯗꯤ ꯄꯥꯕ ꯍꯣꯏꯁꯨ ꯅꯨꯡꯉꯥꯏꯅ ꯂꯤꯡꯖꯦꯜ ꯃꯥꯟꯅꯅ ꯍꯥꯟꯅ ꯂꯩꯔꯝꯒꯅꯤꯅꯦ꯫ ꯆꯨꯝꯃꯤ, ꯏꯆꯥꯁꯤꯡꯅ ꯍꯥꯏꯔꯤꯕ ꯃꯌꯥꯝꯗꯣ꯫ ꯑꯗꯨꯕꯨ ꯃꯥꯂꯦꯝꯁꯤꯗ ꯊꯋꯥꯏ ꯄꯥꯟꯅ ꯄꯣꯛꯂꯛꯂꯕꯅꯤꯅ ꯃꯥꯒꯤ ꯃꯥꯒꯤ ꯆꯥꯟꯅꯕ ꯄꯨꯟꯁꯤ ꯈꯣꯡꯂꯣꯏ ꯑꯃꯃꯝꯗꯤ ꯊꯤꯗꯕ ꯌꯥꯗꯦꯅꯦ꯫ ꯇꯥꯏꯕꯪ ꯃꯤꯑꯣꯏꯕ ꯑꯣꯏꯒꯦꯔꯥ, ꯁꯥ ꯁꯟ, ꯎꯆꯦꯛ ꯋꯥꯌꯥ ꯑꯣꯏꯒꯦꯔꯥ, ꯃꯥꯒꯤ ꯃꯥꯒꯤ ꯄꯨꯟꯁꯤ ꯈꯣꯡꯂꯣꯏ ꯑꯃꯃꯝꯗꯤ ꯂꯣꯏꯅ ꯂꯩꯅꯕꯅꯤ꯫ ꯏꯆꯤꯜ ꯏꯅꯥꯎ, ꯏꯃꯥ ꯏꯄꯥ ꯀꯥꯏꯅꯕ ꯍꯥꯏꯕꯁꯤ ꯅꯨꯄꯤ ꯉꯥꯛꯇꯒꯤꯁꯨ ꯅꯠꯇꯦ, ꯅꯨꯄꯥ ꯑꯩꯈꯣꯏꯒꯤ ꯃꯈꯥꯁꯨ ꯌꯥꯝꯅ ꯄꯣꯟꯕꯅꯤꯅꯦ ꯏꯆꯥꯁꯥ꯫ ꯅꯨꯄꯤꯅ ꯍꯥꯏꯔꯤꯈꯩ ꯍꯣꯏ ꯍꯣꯏ, ꯆꯨꯝꯃꯤ ꯆꯨꯝꯃꯤ ꯍꯥꯏꯗꯅ ꯁꯨꯝ ꯏꯜꯂꯕꯗꯤ ꯏꯆꯤꯜ ꯏꯅꯥꯎ, ꯏꯃꯥ ꯏꯄꯥꯗ ꯅꯠꯇꯦ ꯀꯥꯏꯅꯒꯗꯧꯔꯤꯕꯁꯦ꯫ ꯃꯤ ꯑꯃꯇ ꯇꯤꯟꯅꯕ ꯂꯣꯏꯅꯕ ꯌꯥꯗꯅ ꯑꯗꯨꯃꯛ ꯂꯣꯏꯅ ꯀꯥꯏꯅꯒꯗꯧꯔꯤꯕꯅꯤꯅꯦ꯫ ꯑꯍꯥꯟꯕꯗ ꯄꯥꯕꯅ ꯍꯥꯏ ꯋꯥꯁꯤꯡꯁꯦ ꯑꯆꯨꯝꯕ ꯉꯥꯛꯇꯅꯤ꯫ ꯑꯗꯨ ꯄꯥꯕ, ꯏꯃꯥ, ꯍꯧꯖꯤꯛꯀꯤ ꯑꯣꯏꯅꯗꯤ ꯅꯆꯥꯁꯤꯡꯁꯦ ꯃꯗꯨꯒꯤ ꯋꯥꯈꯜ ꯆꯪꯗ꯭ꯔꯤ꯫ ꯍꯌꯦꯡ ꯑꯩꯈꯣꯏꯅ ꯆꯠꯀꯗꯧꯔꯤꯕꯁꯤꯗ ꯂꯥꯏꯕꯛ ꯐꯗꯅ ꯀꯔꯕꯥꯔ ꯇꯧꯕ ꯌꯥꯕ ꯑꯆꯧꯕ ꯊꯕꯛꯀ ꯐꯪꯂꯕꯗꯤ ꯏꯃꯥꯒ ꯄꯥꯕꯅ ꯍꯥꯏꯔꯤꯕꯗꯣ ꯑꯃꯨꯛ ꯈꯟꯅꯔꯒꯦ꯫ ꯍꯣꯏ, ꯍꯣꯏ, ꯑꯩꯒꯤ ꯏꯆꯥꯁꯤꯡꯅꯅꯦ ꯁꯤꯅ ꯐꯔꯦ ꯍꯥꯏꯕꯗꯣ ꯇꯧꯖꯔꯣ, ꯇꯧꯖꯔꯣ꯫ ꯅꯣꯡꯉꯥꯟꯕꯒ ꯃꯆꯤꯟ ꯃꯅꯥꯎ ꯇꯔꯦꯠꯇꯨ ꯃꯃꯥ ꯃꯄꯥꯒꯤ ꯃꯈꯣꯡ ꯁꯣꯛꯅ ꯈꯨꯔꯨꯝꯂꯝꯂꯒ ꯌꯨꯝꯗꯒꯤ ꯀꯣꯅꯨꯡ ꯇꯝꯅ ꯁꯒꯣꯜ ꯇꯣꯡꯗꯨꯅ ꯂꯥꯛꯂꯝꯃꯤ꯫ ꯀꯣꯅꯨꯡ ꯌꯧꯕꯒ ꯃꯆꯤꯟ ꯃꯅꯥꯎ ꯇꯔꯦꯠꯇꯨ ꯊꯕꯛ ꯊꯤꯕ ꯍꯧꯔꯝꯃꯤ꯫ ꯊꯕꯛ ꯊꯤꯅ ꯊꯤꯅ ꯆꯌꯣꯜ ꯑꯃꯗꯤ ꯐꯥꯖꯤꯜꯂꯛꯂꯦ꯫ ꯃꯔꯤꯁꯨꯕꯅ, "ꯇꯥꯆꯧ, ꯁꯤꯗꯅ ꯍꯦꯟꯅ ꯊꯕꯛ ꯋꯥꯏꯗ꯫ ꯑꯩꯈꯣꯏ ꯈꯨꯡꯒꯪꯗꯅ ꯍꯦꯟꯅ ꯊꯕꯛ ꯂꯩꯕ ꯃꯥꯜꯂꯤ꯫" ꯃꯉꯥꯁꯨꯕꯅ, "ꯑꯩꯈꯣꯏꯅ ꯁꯤ ꯂꯩꯔꯤꯁꯦ ꯆꯌꯣꯜ ꯑꯃꯗꯤ ꯐꯥꯔꯦꯅꯦ, ꯊꯕꯛꯇꯤ ꯑꯝꯇ ꯐꯪꯗ꯭ꯔꯤ꯫" ꯑꯍꯨꯝꯁꯨꯕꯅ, "ꯑꯩꯗꯤ ꯁꯨꯝ ꯅꯣꯛꯅꯤꯡꯉꯦ ꯇꯥꯆꯧ꯫" ꯑꯅꯤꯁꯨꯕꯅ, "ꯅꯪꯗꯤ ꯑꯗꯨꯝ ꯅꯣꯛꯇꯅ ꯂꯩꯔꯤꯗꯨꯗꯤ?" "ꯏꯅꯥꯎꯁꯥ, ꯂꯥꯛꯅꯤ ꯂꯥꯛꯂꯕꯅꯤꯅ ꯂꯦꯝꯅ ꯍꯜꯂꯒꯨꯝꯁꯤ꯫ ꯊꯕꯛꯄꯨ ꯏꯔꯥꯏ ꯂꯥꯏꯅ ꯍꯦꯛꯇ ꯐꯪꯕ ꯌꯥꯕ ꯅꯠꯇꯦꯅꯦ꯫" ꯑꯔꯣꯏꯕꯅ, "ꯇꯥꯆꯧ, ꯑꯩ ꯁꯤꯗ ꯑꯃꯨꯛꯇ ꯊꯣꯛꯎꯈꯤꯒꯦ꯫" "ꯍꯩ, ꯀꯥꯏꯗꯅ ꯑꯔꯣꯏꯕ?" "ꯇꯥꯆꯧ, ꯊꯨꯅ ꯂꯥꯛꯀꯦ ꯋꯥꯅꯦ꯫" ꯑꯅꯤꯁꯨꯕꯅ, "ꯅꯣꯏꯅ ꯍꯥꯏꯕ ꯋꯥꯗꯨꯗ ꯑꯔꯣꯏꯕꯁꯦ ꯃꯄꯨꯛꯅꯤꯡ ꯅꯨꯡꯁꯤꯗꯅ ꯊꯣꯛꯈ꯭ꯔꯦ꯫ ꯅꯣꯏ ꯁꯤꯗꯤꯕꯀꯣ꯫ ꯑꯔꯣꯏꯕ, ꯉꯥꯏꯈꯣꯅꯦ, ꯅꯌꯥꯝꯕꯁꯨ ꯂꯥꯛꯀꯦ꯫" ꯇꯔꯨꯛꯁꯨꯕꯅ, "ꯑꯩꯈꯣꯏꯅ ꯀꯔꯤ ꯍꯥꯏꯈ꯭ꯔꯒꯦ?" ꯑꯍꯥꯟꯕꯅ, "ꯌꯥꯔꯦ ꯇꯣꯛꯑꯣ, ꯋꯥ ꯃꯈꯥ ꯇꯥꯔꯅꯨ꯫ ꯑꯔꯣꯏꯕꯅ ꯆꯠꯂꯤꯕꯁꯦ ꯀꯥꯏꯗꯅꯣ ꯑꯃꯨꯛꯇ ꯌꯦꯡꯉꯨꯁꯤ꯫ ꯑꯃꯨꯛ ꯂꯝꯕꯤꯗ ꯁꯦꯔꯥꯟ ꯇꯨꯔꯥꯟ ꯇꯧꯔꯝꯗꯅ ꯐꯔꯛ ꯇꯥꯅꯅꯤ꯫" ꯑꯍꯨꯝꯁꯨꯕꯅ, "ꯑꯩꯈꯣꯏ ꯑꯔꯣꯏꯕꯅꯕꯨ ꯁꯦꯔꯥꯟ ꯇꯨꯔꯥꯟ ꯇꯧꯒꯗꯕ ꯅꯠꯇꯦꯗ, ꯁꯤꯡꯈ꯭ꯔꯕ ꯏꯅꯥꯎ ꯑꯇꯣꯝꯕꯅꯤ꯫ ꯑꯗꯨꯕꯨ ꯏꯟꯗꯤ ꯏꯟꯅꯁꯤ꯫" "ꯀꯔꯥꯏꯗꯅꯣ ꯑꯇꯣꯝꯕ, ꯅꯪꯅ ꯅꯊꯟꯇ ꯆꯠꯂꯤꯕꯗꯨꯕꯣ?" "ꯀꯩꯅꯣ ꯇꯌꯥꯏ, ꯂꯣꯏꯅ ꯃꯔꯤ ꯃꯔꯤ ꯏꯟꯅꯔꯤꯁꯤꯕꯣ?" ꯑꯅꯤꯁꯨꯕꯅ, "ꯑꯩ ꯏꯊꯟꯇꯅꯤꯍꯦ, ꯃꯣꯏꯗꯤ ꯂꯩꯍꯧꯔꯤ꯫ ꯇꯨꯡꯗ ꯑꯝꯇ ꯌꯦꯡꯉꯣ ꯇꯌꯥꯏ꯫" "ꯑꯦ, ꯑꯩꯗꯤ ꯑꯩ ꯏꯊꯟꯇꯔꯕꯣ? ꯑꯗꯣ ꯅꯪꯅ ꯁꯥꯎꯔꯒ ꯆꯠꯂꯤꯕꯗꯨꯕꯨ ꯀꯔꯥꯏꯗꯅꯣ ꯍꯥꯏꯕꯅꯤ? ꯂꯥꯎ, ꯅꯌꯥꯝꯕꯁꯤꯡꯅ ꯄꯪꯉꯥꯡ ꯉꯥꯡꯕ ꯋꯥꯕꯣ?" "ꯀꯔꯤꯅꯣ ꯇꯌꯥꯏꯅ ꯍꯥꯏꯔꯤ ꯋꯥꯗꯨꯕꯣ? ꯑꯩꯗꯤ ꯀꯔꯤꯒꯤ ꯀꯅꯥꯗ ꯁꯥꯎꯗꯣꯏꯅꯣ? ꯑꯩꯅ ꯃꯤ ꯑꯃꯗ ꯊꯕꯛꯀꯤ ꯋꯥ ꯑꯃ ꯁꯤꯟꯅꯔꯝꯕꯅꯤ, ꯃꯗꯨꯒꯤ ꯋꯥꯔꯤ ꯁꯥꯟꯅꯔꯨꯒꯦꯅ ꯆꯠꯄꯅꯤ꯫" "ꯁꯦꯡꯉꯕꯅꯦ ꯑꯔꯣꯏꯕ, ꯅꯪꯅ ꯍꯥꯏꯔꯤ ꯋꯥꯗꯨꯕꯣ?" "ꯁꯦꯡꯉꯦꯃꯦ ꯇꯌꯥꯏ꯫" ꯑꯇꯩꯗꯨꯅ, "ꯑꯔꯣꯏꯕ, ꯉꯥꯏꯈꯣꯅꯦ, ꯄꯨꯟꯅ ꯆꯠꯁꯤꯅꯦ꯫ ꯑꯩꯈꯣꯏ ꯁꯒꯣꯜꯁꯤꯡꯗꯣ ꯂꯣꯏꯅꯃꯛ ꯃꯥꯡꯉꯝꯒꯅꯤꯀꯣ?" ꯑꯍꯨꯝꯁꯨꯕꯅ, "ꯃꯥꯡꯅꯤꯡ ꯃꯥꯡꯖꯁꯅꯨ, ꯏꯆꯤꯜ ꯏꯅꯥꯎ ꯃꯥꯡꯗ꯭ꯔꯒ ꯂꯣꯏꯔꯦ ꯀꯩꯅꯣ꯫" ꯇꯥꯟꯖꯥꯗꯨꯗ ꯂꯝꯍꯦꯟꯕ ꯂꯥꯟꯃꯤ ꯈꯔꯅ ꯄꯣꯠꯐꯝ ꯐꯝꯕꯤ ꯃꯃꯥ ꯃꯆꯥꯒꯤ ꯄꯣꯠꯐꯝ ꯊꯨꯒꯥꯏꯗꯨꯅ ꯆꯥꯏꯈꯥꯏꯗꯨꯅ ꯇꯧꯔꯝꯃꯤ꯫ ꯁꯤꯗ ꯅꯠꯇꯅ ꯃꯃꯥ ꯃꯆꯥꯒꯤ ꯃꯁꯝ ꯐꯥꯎꯕ ꯐꯣꯏꯔꯒ ꯐꯨꯔꯝꯃꯤ꯫ "ꯑꯩꯈꯣꯏꯅ ꯃꯐꯝꯁꯤꯗ ꯄꯣꯠꯐꯝ ꯐꯝꯕ ꯌꯥꯔꯣꯏ ꯍꯥꯏꯕ ꯅꯠꯇ꯭ꯔꯣ? ꯍꯥ?" ꯑꯃꯅ ꯑꯃꯨꯛ ꯃꯁꯝꯁꯤ ꯐꯣꯏꯔꯒ ꯈꯨꯄꯥꯛꯁꯤ ꯊꯥꯖꯤꯟꯒꯦꯗ꯫ ꯑꯩꯉꯣꯟꯗ ꯐꯨꯔꯕꯁꯨ ꯏꯆꯥꯅꯨꯄꯤꯗꯗꯤ ꯐꯨꯕꯤꯒꯅꯨ꯫ ꯃꯥꯗꯤ ꯑꯉꯥꯡꯅꯤ, ꯑꯉꯝ ꯃꯆꯥ꯫ ꯃꯆꯥꯅꯨꯄꯤꯅ, "ꯑꯌꯣ, ꯏꯃꯥ, ꯅꯥꯏꯌꯦ꯫ ꯏꯃꯥ, ꯏꯃꯥ, ꯑꯩꯈꯣꯏꯒꯤ ꯀꯔꯤ ꯏꯔꯥꯜꯒꯤꯅꯣ ꯃꯣꯏꯅ ꯏꯃꯥ ꯏꯆꯥꯕꯨ ꯑꯁꯨꯛ ꯊꯤꯅ ꯇꯧꯕꯤꯔꯤꯁꯤꯕꯣ?" ꯂꯥꯏꯔꯕꯤ, ꯀꯅꯥ ꯂꯩꯖꯗꯕꯤ, ꯏꯃꯥ ꯏꯆꯥꯒꯤ ꯏꯔꯥꯜꯅꯤ, ꯏꯔꯥꯜ꯫ ꯂꯥꯟꯃꯤꯁꯤꯡꯅ, "ꯀꯞꯁꯤꯟꯅꯒꯅꯨ, ꯇꯥꯅꯤꯡꯗꯦꯅꯦ꯫ ꯅꯣꯏꯅ ꯄꯣꯠꯐꯝ ꯐꯝꯂꯤꯕ ꯃꯐꯝꯁꯦ ꯅꯣꯏꯒꯤ ꯅꯄꯥ ꯅꯄꯨꯅ ꯊꯝꯂꯝꯕ ꯃꯐꯝꯂꯣ, ꯍꯥ?" ꯑꯉꯝꯕ ꯁꯥ, ꯑꯩꯈꯣꯏ ꯈꯛꯇꯔꯣ ꯃꯐꯝ ꯑꯁꯤꯗ ꯐꯝꯂꯤꯕꯁꯤꯕꯣ? ꯃꯣꯏ ꯑꯇꯩ ꯃꯌꯥꯝ ꯑꯃꯁꯨ ꯐꯝꯂꯤꯕꯁꯤꯗꯤ꯫ ꯃꯣꯏꯗꯅ ꯇꯥꯟꯗ꯭ꯔꯒ ꯏꯃꯥ ꯏꯆꯥ ꯈꯛꯇ ꯇꯥꯜꯂꯤꯕꯁꯦ, ꯃꯁꯤꯕꯨ ꯀꯔꯤꯒꯤꯅꯣ? ꯃꯣꯏꯗꯤ ꯑꯩꯈꯣꯏꯅ ꯍꯥꯏꯕ ꯌꯥꯏꯅꯦ, ꯅꯣꯏꯒꯤ ꯅꯃꯥ ꯅꯆꯥꯗꯤ ꯌꯥꯗꯦꯅꯦ꯫ ꯀꯩꯅꯣ ꯅꯣꯏꯅ ꯄꯥꯝꯂꯤꯕꯁꯤꯕꯣ? ꯄꯣꯠ ꯆꯩ ꯈꯤꯇꯪ ꯌꯣꯟꯖꯔꯒ ꯁꯦꯟꯗꯣꯡ ꯈꯤꯇꯪ ꯐꯪꯖꯕꯁꯦ ꯅꯣꯏꯗ ꯁꯨꯝ ꯄꯤꯔꯕꯗꯤ ꯏꯃꯥ ꯏꯆꯥꯗꯤ ꯀꯔꯤ ꯆꯥꯎ ꯍꯥꯏꯕꯅꯣ? ꯃꯁꯤꯒꯤ ꯅꯨꯄꯤꯁꯦ ꯃꯆꯤꯟ ꯌꯥꯝꯅ ꯀꯜꯂꯤꯗ, ꯃꯆꯤꯟꯁꯤꯗ ꯈꯣꯡꯄꯥꯛꯁꯤꯅ꯫ ꯑꯔꯣꯏꯕꯅ, ꯁꯤꯗꯤ ꯌꯦꯡꯕ ꯉꯝꯗ꯭ꯔꯦꯗ꯫ ꯂꯥꯟꯃꯤ ꯑꯃꯅ, "ꯀꯅꯥꯅꯣ ꯅꯪ, ꯍꯥ? ꯑꯩꯒꯤ ꯈꯣꯡꯁꯤꯕꯨ ꯐꯥꯔꯒ ꯏꯜꯂꯤꯕ ꯅꯨꯄꯥ, ꯅꯪ ꯀꯅꯥꯅꯣ? ꯅꯪꯁꯨ ꯈꯣꯡꯄꯥꯛꯁꯤꯅ ꯀꯥꯎꯁꯤꯜꯂꯧꯔꯥ, ꯍꯥ? ꯈꯣꯡꯄꯥꯛ ꯆꯥꯅꯤꯡꯕ꯭ꯔꯣ?" ꯑꯅꯤꯁꯨꯕꯅ, "ꯑꯩꯒꯤ ꯏꯅꯥꯎꯅꯨꯄꯥꯗ ꯈꯣꯡꯄꯥꯛ ꯆꯥꯅꯤꯡꯕ꯭ꯔꯥ ꯀꯥꯏꯅ, ꯃꯁꯤ ꯈꯨꯅꯝꯁꯤꯅ!" ꯂꯥꯟꯃꯤꯁꯤꯡꯗꯨꯅ, "ꯍꯩ, ꯑꯩꯈꯣꯏꯒꯤ ꯂꯥꯟꯃꯤꯁꯦ ꯅꯨꯄꯥꯁꯤꯅ ꯈꯨꯅꯝꯅ ꯊꯥꯕꯗ ꯋꯥꯟꯊꯈ꯭ꯔꯦꯅꯦ꯫ ꯏꯌꯥ, ꯃꯁꯤꯒꯤ ꯅꯨꯄꯥꯅꯤꯁꯦ, ꯐꯨꯗꯠꯂꯨꯍꯦ ꯃꯁꯤ!" ꯑꯍꯥꯟꯕꯅ, "ꯏꯅꯥꯎꯁꯥ, ꯁꯤ ꯌꯧꯔꯕꯗꯤ ꯑꯉꯝ ꯑꯊꯧ ꯑꯣꯏꯔꯕꯁꯨ ꯂꯦꯝꯅ ꯑꯝꯇ ꯊꯥꯔꯅꯨ꯫ ꯀꯣꯟꯅꯒꯤ ꯀꯣꯟꯅ ꯊꯣꯛꯄ ꯂꯥꯛꯆꯁꯅꯤ꯫" ꯀꯣꯅꯨꯡꯒꯤ ꯌꯥꯝꯂꯕ ꯂꯥꯟꯃꯤꯁꯤꯡꯗꯨ ꯃꯆꯤꯟ ꯃꯅꯥꯎ ꯇꯔꯦꯠꯇꯨꯅ ꯇꯞ ꯇꯥꯈꯩ ꯐꯨꯗꯠꯂꯝꯃꯤ꯫ ꯀꯅꯥꯝꯇꯅ ꯃꯆꯤꯟ ꯃꯅꯥꯎ ꯇꯔꯦꯠꯇꯨ ꯈꯥꯝꯕ ꯐꯥꯎꯕ ꯉꯝꯗꯕꯗꯒꯤ ꯅꯤꯡꯊꯧꯒꯤ ꯅꯥꯀꯣꯡ ꯌꯧꯔꯝꯃꯤ꯫ "ꯀꯔꯤ ꯍꯥꯏꯕ? ꯑꯩꯒꯤ ꯌꯥꯝꯂꯕ ꯂꯥꯟꯃꯤ ꯃꯌꯥꯝ ꯑꯃ ꯃꯁꯛ ꯈꯪꯗꯕ ꯑꯔꯥꯞꯄ ꯈꯨꯡꯒꯪꯗꯒꯤ ꯂꯥꯛꯄ ꯑꯀꯟꯕ ꯅꯨꯄꯥ ꯇꯔꯦꯠꯅ ꯐꯨꯕꯗ ꯂꯣꯏꯅ ꯁꯣꯛꯂꯦ ꯍꯥꯏꯕ? ꯍꯥꯏꯔꯤꯕꯁꯤꯕꯨ ꯑꯁꯦꯡꯕꯔꯅꯦ? ꯅꯠꯇꯦ, ꯃꯣꯏ ꯅꯨꯄꯥ ꯇꯔꯦꯠꯇꯨꯕꯨ ꯀꯌꯥꯃꯨꯛ ꯌꯥꯝꯅ ꯀꯟꯕꯅꯣꯅꯦ? ꯑꯗꯨꯒ ꯑꯩꯈꯣꯏꯒꯤ ꯂꯥꯟꯃꯤꯅ ꯀꯌꯥꯝ ꯌꯥꯝꯅ ꯁꯣꯛꯂꯤꯕ?" ꯂꯥꯟꯃꯤ ꯑꯃꯅ, "ꯏꯅꯤꯡꯊꯧ, ꯀꯟꯕꯗ ꯅꯠꯇꯅ ꯃꯣꯏ ꯇꯔꯦꯠꯇꯣ ꯁꯔꯤꯠ ꯁꯔꯥꯛꯁꯨ ꯌꯥꯝꯅ ꯍꯩ꯫ ꯑꯗꯨꯅ ꯃꯣꯏ ꯅꯨꯄꯥ ꯇꯔꯦꯠꯇꯨꯅ ꯐꯨꯕꯗ ꯑꯩꯈꯣꯏꯒꯤ ꯀꯣꯅꯨꯡꯒꯤ ꯂꯥꯟꯃꯤ 100 200ꯗꯤ ꯌꯥꯝ ꯊꯤꯅ ꯁꯣꯛꯂꯦ꯫ ꯍꯧꯖꯤꯛ ꯑꯍꯦꯟꯕ ꯂꯥꯟꯃꯤ ꯃꯌꯥꯝ ꯑꯃꯁꯨ ꯊꯥꯖꯤꯜꯂꯕꯅꯤ, ꯑꯗꯨꯕꯨ ꯆꯪꯕ ꯑꯝꯇ ꯉꯝꯗꯗꯅ ꯍꯧꯖꯤꯛꯐꯥꯎ ꯂꯩꯔꯤ, ꯏꯅꯤꯡꯊꯧ꯫ ꯌꯥꯝ ꯊꯨꯅ ꯆꯠꯂꯣ, ꯑꯗꯨꯒ ꯑꯩꯒꯤ ꯂꯥꯟꯃꯤꯁꯤꯡꯗꯣ ꯈꯨꯠ ꯊꯥꯕ ꯑꯃꯨꯛꯇ ꯂꯦꯞꯄꯣ ꯍꯥꯏꯔꯨꯆꯣ꯫ ꯑꯩꯁꯨ ꯂꯥꯛꯀꯦ, ꯑꯗꯨꯒ ꯑꯀꯟꯕ ꯅꯨꯄꯥ ꯇꯔꯦꯠꯇꯣ ꯑꯩ ꯋꯥꯔꯤ ꯁꯥꯒꯦꯀꯣ꯫ ꯏꯅꯤꯡꯊꯧ ꯂꯥꯛꯀꯦ ꯍꯥꯏꯕ? ꯏꯅꯤꯡꯊꯧ, ꯂꯥꯛꯄꯤꯔꯅꯨꯗ꯫ ꯀꯩꯁꯨ ꯅꯠꯇꯕ ꯅꯨꯄꯥ ꯇꯔꯦꯠꯇꯨꯒꯤ ꯏꯅꯤꯡꯊꯧ ꯃꯁꯥꯃꯛ ꯂꯥꯛꯄ ꯍꯥꯏꯕꯁꯦ ꯅꯨꯡꯉꯥꯏꯇꯦ꯫ ꯑꯩꯈꯣꯏꯅ ꯊꯣꯛꯄ ꯑꯗꯨꯝ ꯅꯨꯄꯥ ꯇꯔꯦꯠꯇꯣ ꯐꯥꯕ꯭ꯔꯥ ꯍꯥꯠꯇꯣꯛꯄ꯭ꯔꯥ ꯇꯧꯖꯔꯒꯦ꯫ ꯏꯌꯥ, ꯅꯤꯡꯊꯧ ꯑꯩꯅ ꯍꯥꯏꯕ ꯋꯥꯗ ꯃꯥꯅ ꯑꯃꯨꯛ ꯍꯩꯄꯥ ꯁꯥꯖꯤꯜꯂꯛꯏꯅꯦ ꯃꯁꯦ꯫ ꯉꯥꯛꯄꯤꯒꯅꯤ ꯏꯅꯤꯡꯊꯧ꯫ ꯑꯁꯥꯎꯕꯗꯣ ꯑꯃꯨꯛꯇ ꯐꯥꯊꯕꯤꯌꯨ꯫ ꯑꯩ ꯏꯅꯤꯡꯊꯧꯅ ꯍꯥꯏꯕꯗꯣ ꯑꯩ ꯍꯥꯏꯖꯧꯔꯒꯦ, ꯑꯩ ꯆꯦꯜꯍꯧꯔꯒꯦ꯫ ꯑꯀꯟꯕ ꯅꯨꯄꯥ ꯇꯔꯦꯠ ꯍꯥꯏꯕ? ꯑꯗꯨꯁꯨ ꯑꯩꯒꯤ ꯂꯩꯕꯥꯛꯁꯤꯗ꯫ ꯑꯀꯟꯕ ꯅꯨꯄꯥ ꯇꯔꯦꯠꯁꯦ ꯊꯕꯛ ꯇꯧꯒꯦ ꯈꯪꯅꯤ꯫ ꯅꯤꯡꯊꯧ ꯂꯥꯛꯇꯨꯅ ꯃꯆꯤꯟ ꯃꯅꯥꯎ ꯇꯔꯦꯠ ꯑꯗꯨ ꯈꯥꯝꯗꯣꯛꯂꯝꯃꯤ, ꯑꯗꯨꯒ ꯊꯣꯛꯂꯤꯕ ꯊꯧꯗꯣꯛ ꯑꯗꯨꯒꯤ ꯃꯇꯥꯡꯗꯁꯨ ꯑꯆꯨꯝ ꯑꯔꯥꯟ ꯊꯤꯔꯒ ꯂꯝꯍꯦꯟꯕ ꯃꯃꯥ ꯃꯆꯥꯕꯨ ꯈꯨꯠ ꯊꯥꯔꯤꯕ ꯄꯣꯠꯐꯝ ꯊꯨꯒꯥꯏꯔꯤꯕ ꯂꯥꯟꯃꯤꯁꯤꯡꯗꯨ ꯃꯤꯌꯥꯝ ꯃꯃꯥꯡꯗ ꯑꯀꯟꯕ ꯆꯩꯔꯥꯛ ꯅꯤꯡꯊꯧꯅ ꯄꯤꯔꯝꯃꯤ꯫ ꯑꯣꯏꯔꯤꯕ ꯐꯤꯕꯝ ꯑꯗꯨꯗ ꯌꯦꯡꯂꯤꯕ ꯃꯤꯌꯥꯝ ꯑꯗꯨ ꯄꯨꯡꯉꯛ ꯉꯛꯄꯗ ꯅꯠꯇꯅ ꯃꯆꯤꯟ ꯃꯅꯥꯎ ꯇꯔꯦꯠꯇꯨꯕꯨꯁꯨ ꯃꯤꯌꯥꯝꯅ ꯌꯥꯝꯅ ꯊꯥꯒꯠꯅꯔꯝꯃꯤ꯫ ꯑꯗꯨꯒ ꯃꯆꯤꯟ ꯃꯅꯥꯎ ꯇꯔꯦꯠꯇꯨ ꯅꯤꯡꯊꯧꯅ ꯀꯣꯅꯨꯡꯗ ꯊꯦꯝꯗꯨꯅ ꯄꯨꯁꯤꯟꯈꯤꯔꯝꯃꯤ꯫ ꯂꯥꯟꯃꯤꯁꯥ, ꯑꯆꯨꯝꯕ ꯄꯥꯝꯕ, ꯃꯤꯅꯨꯡꯁꯤ ꯆꯦꯟꯕ, ꯑꯀꯟꯕ ꯅꯨꯄꯥ ꯇꯔꯦꯠꯁꯤꯒꯤ ꯐꯤꯗꯥ ꯊꯥꯎꯍꯦ꯫ ꯂꯥꯟꯃꯤꯁꯤꯡꯅ, ꯍꯣꯏ ꯏꯅꯤꯡꯊꯧ꯫ ꯑꯔꯣꯏꯕꯅ, ꯑꯩꯈꯣꯏꯒꯤ ꯅꯤꯡꯊꯧꯁꯦ ꯑꯩꯈꯣꯏꯗ ꯌꯥꯝ ꯍꯦꯟꯅ ꯃꯤꯅꯨꯡꯁꯤ ꯎꯠꯂꯤꯁꯦ ꯁꯣꯏꯗꯅ ꯀꯩꯅꯣꯝ ꯇꯧꯔꯛꯇꯧ ꯃꯥꯟꯈ꯭ꯔꯦꯗ꯫ ꯑꯍꯥꯟꯕꯅ, ꯑꯗꯨ ꯑꯣꯏꯔꯒꯅ ꯁꯤꯔꯕꯁꯨ ꯁꯤ ꯅꯤꯡꯊꯧꯁꯦ ꯐꯥꯔꯒ ꯄꯨꯈ꯭ꯔꯁꯤꯔꯣ? ꯑꯇꯩꯗꯨꯅ, ꯑꯦ, ꯑꯁꯦꯡꯕ꯭ꯔꯣ ꯇꯥꯆꯧ? ꯑꯔꯣꯏꯕꯅ, ꯉꯥꯏꯈꯣ ꯏꯌꯥꯝꯕꯁꯤꯡ, ꯍꯥꯟꯅ ꯏꯅꯤꯡꯊꯧꯅ ꯀꯔꯤ ꯍꯥꯏꯔꯛꯀꯦ ꯍꯥꯏꯕꯗꯣ ꯇꯥꯈꯤꯁꯤ꯫ ꯅꯤꯡꯊꯧꯅ, ꯑꯩꯒꯤ ꯂꯩꯕꯥꯛ ꯑꯁꯤꯗ ꯅꯣꯏꯒꯨꯝꯕ ꯑꯀꯟꯕ ꯅꯍꯥ ꯂꯩꯔꯝꯒꯅꯤ ꯍꯥꯏꯕꯁꯦ ꯑꯩꯗꯤ ꯁꯨꯛꯊꯥꯕꯨ ꯊꯥꯖꯔꯨꯗꯦ꯫ ꯑꯗꯨꯁꯨ ꯑꯃꯠꯇ ꯅꯠꯇꯦ, ꯇꯔꯦꯠ꯫ ꯍꯥꯏꯌꯨ, ꯅꯣꯏ ꯀꯥꯏꯗꯒꯤ ꯂꯥꯛꯄꯅꯣ? ꯅꯃꯤꯡꯅ ꯀꯔꯤ ꯀꯔꯤ ꯀꯧꯏ? ꯑꯍꯥꯟꯕꯅ, ꯏꯅꯤꯡꯊꯧ, ꯑꯩꯈꯣꯏ ꯏꯆꯤꯜ ꯏꯅꯥꯎ ꯇꯔꯦꯠꯁꯦ ꯑꯔꯥꯞꯄ ꯆꯤꯡꯌꯥ ꯍꯥꯏꯔꯤꯕ ꯈꯨꯡꯒꯪ ꯑꯃꯗꯒꯤꯅꯤ꯫ ꯃꯐꯝ ꯑꯁꯤꯗ ꯑꯩꯈꯣꯏꯅ ꯇꯧꯕ ꯌꯥꯕ ꯊꯕꯛ ꯐꯪꯂꯒꯗꯤ ꯈꯟꯗꯨꯅ ꯃꯃꯥꯡꯒꯤ ꯆꯌꯣꯜꯗꯒꯤ ꯃꯐꯝꯁꯤ ꯂꯩꯔꯛꯄꯅꯤ꯫ ꯑꯗꯨꯒ ꯑꯩꯈꯣꯏ ꯏꯆꯤꯜ ꯏꯅꯥꯎꯒꯤ ꯃꯤꯡꯁꯦ ꯏꯄꯥꯒ ꯏꯃꯥꯒꯅ ꯀꯧꯕꯗ ꯂꯥꯏꯅꯕ ꯍꯥꯏꯗꯨꯅ ꯑꯍꯥꯟꯕ, ꯑꯅꯤꯁꯨꯕ, ꯑꯍꯨꯝꯁꯨꯕ, ꯃꯔꯤꯁꯨꯕ ꯍꯥꯏꯅ ꯃꯊꯪ ꯃꯊꯪ ꯊꯣꯟꯕꯤ꯫ ꯃꯥꯅ ꯑꯩꯒꯤ ꯏꯅꯥꯎ ꯏꯔꯣꯏ ꯂꯣꯏꯕꯅꯤ, ꯑꯗꯨꯅ ꯃꯥꯒꯤ ꯃꯤꯡꯅ ꯑꯔꯣꯏꯕ ꯀꯧꯏ꯫" "ꯃꯤꯡꯗꯨꯁꯨ ꯇꯥꯕ ꯅꯨꯡꯉꯥꯏ꯫ ꯍꯦꯟꯅ ꯅꯨꯡꯉꯥꯏꯔꯤꯕꯗꯤ ꯅꯣꯏ ꯇꯔꯦꯠꯁꯦ ꯅꯆꯤꯟ ꯅꯅꯥꯎꯅꯤ ꯍꯥꯏꯕꯁꯤꯅꯤ꯫ ꯑꯗꯨꯗꯤ ꯍꯥꯏꯌꯨ, ꯅꯤꯡꯊꯧ ꯑꯩꯅ ꯅꯣꯏ ꯅꯆꯤꯟ ꯅꯅꯥꯎ ꯇꯔꯦꯠꯇ ꯋꯥ ꯑꯃ ꯍꯥꯏꯒꯦ꯫ ꯃꯁꯤ ꯅꯣꯏꯅ ꯄꯥꯡꯊꯣꯛꯄ ꯉꯝꯂꯕꯗꯤ ꯅꯆꯤꯟ ꯅꯅꯥꯎ ꯅꯣꯏ ꯇꯔꯦꯠꯁꯦ ꯅꯨꯡꯉꯥꯏꯅ ꯅꯤꯡꯊꯧ ꯑꯃꯒꯨꯝꯅ ꯃꯔꯦꯛ ꯃꯍꯥꯎ ꯊꯣꯛꯅ ꯍꯤꯡꯕ ꯉꯝꯒꯅꯤ꯫" ꯑꯍꯥꯟꯕꯅ, "ꯑꯗꯨꯗꯤ ꯃꯇꯧ ꯀꯔꯝꯅꯅꯣ ꯏꯅꯤꯡꯊꯧ?" ꯑꯍꯨꯝꯁꯨꯕꯅ, "ꯏꯅꯤꯡꯊꯧꯅ ꯍꯥꯏꯗꯣꯏ ꯋꯥꯁꯦ ꯍꯤꯡꯆꯥꯕ ꯍꯥꯠꯂꯨꯆꯣ, ꯑꯗꯨ ꯑꯣꯏꯔꯒꯗꯤ ꯃꯅꯥ ꯃꯊꯨꯝ ꯃꯌꯥꯝ ꯑꯃ ꯄꯤꯅꯤ, ꯀꯣꯅꯨꯡꯗ ꯑꯆꯧꯕ ꯐꯝꯅꯥꯏꯕ ꯑꯃꯃꯝꯁꯨ ꯑꯣꯏꯍꯟꯒꯅꯤ ꯍꯥꯏꯕꯤꯗꯣꯏꯔꯣ?" ꯑꯔꯣꯏꯕꯅ, "ꯏꯌꯥꯝꯕ, ꯇꯨꯃꯤꯟ ꯂꯩꯌꯨꯕ꯫ ꯇꯥꯆꯧꯒ ꯏꯅꯤꯡꯊꯧꯅ ꯋꯥꯔꯤ ꯁꯥꯟꯅꯔꯤꯉꯩꯗ ꯑꯗꯨꯃꯥꯏꯅ ꯃꯔꯛ ꯊꯠꯅꯒꯨꯝꯁꯤ꯫" ꯅꯤꯡꯊꯧꯅ, "ꯍꯧꯖꯤꯛꯄꯨ ꯀꯗꯥꯏꯗꯒꯤ ꯍꯤꯡꯆꯥꯕꯅꯣ? ꯃꯗꯨ ꯅꯠꯇꯦꯀꯣ ꯑꯩꯅ ꯍꯥꯏꯗꯣꯏ ꯋꯥꯁꯦ꯫ ꯑꯗꯨꯅ ꯃꯨꯟꯅ ꯇꯥꯎꯀꯣ ꯅꯣꯏ ꯇꯔꯦꯠꯃꯛ꯫ ꯑꯩꯈꯣꯏꯒꯤ ꯂꯩꯕꯥꯛ ꯑꯁꯤꯒꯤ ꯑꯋꯥꯡ ꯊꯪꯕ ꯃꯥꯏꯀꯩꯔꯣꯝꯗ ꯑꯍꯤꯡꯕ ꯀꯧꯕ ꯂꯩꯕꯥꯛ ꯑꯃ ꯂꯩ꯫ ꯑꯍꯤꯡꯕ ꯂꯩꯕꯥꯛ ꯑꯗꯨꯒꯤ ꯅꯤꯡꯊꯧꯒꯤ ꯃꯆꯥꯁꯦ ꯅꯨꯄꯤ ꯉꯥꯛꯇ ꯇꯔꯦꯠ ꯂꯩ, ꯅꯨꯄꯥ ꯑꯝꯇ ꯌꯥꯎꯗꯦ꯫ ꯃꯆꯥꯅꯨꯄꯤ ꯇꯔꯦꯠꯇꯣ ꯃꯁꯛ ꯃꯇꯧ ꯌꯥꯝꯅ ꯐꯖꯕꯤ ꯂꯩꯁꯥꯕꯤ ꯉꯥꯛꯇꯅꯤ꯫ ꯑꯗꯨꯅ ꯍꯧꯖꯤꯛꯁꯤ ꯃꯆꯥꯅꯨꯄꯤ ꯔꯥꯖꯀꯨꯃꯥꯔꯤ ꯇꯔꯦꯠꯇꯨꯒꯤ ꯅꯨꯄꯥ ꯑꯣꯏꯅꯅꯕ ꯃꯥꯂꯦꯝꯒꯤ ꯂꯩꯕꯥꯛ ꯀꯌꯥꯗꯒꯤ ꯑꯀꯟꯕ ꯅꯨꯄꯥ ꯇꯔꯦꯠ ꯊꯤꯔꯤ꯫ ꯍꯧꯖꯤꯛ ꯐꯥꯎꯕꯗ ꯃꯥꯂꯦꯝꯒꯤ ꯃꯐꯝ ꯀꯌꯥꯗꯒꯤ ꯑꯀꯟꯕ ꯃꯌꯥꯝ ꯑꯃ ꯂꯥꯛꯂꯤꯕꯁꯤꯡꯗꯣ ꯑꯍꯤꯡꯕ ꯂꯩꯕꯥꯛꯇꯨꯒꯤ ꯅꯤꯡꯊꯧ ꯑꯗꯨꯅ ꯑꯄꯦꯟꯕ ꯍꯥꯏꯕꯗꯨ ꯑꯣꯏꯖꯗ꯭ꯔꯤ꯫ ꯑꯗꯨꯅ ꯅꯣꯏ ꯅꯆꯤꯟ ꯅꯅꯥꯎ ꯇꯔꯦꯠ ꯑꯍꯤꯡꯕ ꯂꯩꯕꯥꯛ ꯑꯗꯨ ꯆꯠꯇꯨꯅ ꯂꯥꯏꯕꯛ ꯆꯥꯡꯌꯦꯡ ꯇꯧꯔꯒ ꯃꯁꯤ ꯅꯨꯄꯤ ꯇꯔꯦꯠꯇꯣ ꯂꯧꯁꯤꯔꯥ? ꯃꯁꯤꯅꯤ ꯑꯩꯅ ꯍꯥꯏꯒꯦ ꯈꯜꯂꯤꯕꯁꯤ꯫ ꯃꯗꯨꯗ ꯆꯠꯊꯣꯛ ꯆꯠꯁꯤꯟ ꯑꯣꯏꯒꯗꯕ ꯄꯣꯠꯂꯝ ꯄꯨꯝꯕ ꯅꯤꯡꯊꯧ ꯑꯩꯅ ꯂꯣꯏꯅ ꯄꯤꯒꯅꯤ꯫ ꯍꯥꯏꯌꯨ, ꯅꯣꯏ ꯑꯩꯅ ꯍꯥꯏꯔꯤꯕꯁꯤ ꯌꯥꯕ꯭ꯔꯥ ꯌꯥꯗꯕ꯭ꯔꯥ?" ꯑꯍꯥꯟꯕꯅ, "ꯏꯅꯤꯡꯊꯧꯒꯤ ꯋꯥꯐꯝꯗꯣ ꯑꯩꯈꯣꯏ ꯏꯆꯤꯜ ꯏꯅꯥꯎ ꯑꯃꯨꯛꯇ ꯈꯟꯅꯖꯈꯤꯒꯦ꯫" "ꯍꯣꯏꯅꯦ, ꯍꯣꯏꯅꯦ, ꯅꯆꯤꯟ ꯅꯅꯥꯎ ꯑꯩꯅ ꯍꯥꯏ ꯋꯥꯁꯦ ꯍꯥꯟꯅ ꯐꯖꯅ ꯈꯟꯅꯔꯣꯅꯦ꯫" ꯃꯆꯤꯟ ꯃꯅꯥꯎ ꯃꯣꯏ ꯇꯔꯦꯠꯇꯨ ꯇꯥꯁꯤꯟꯅꯗꯨꯅ ꯅꯤꯡꯊꯧꯒꯤ ꯋꯥꯗꯨ ꯈꯟꯅꯔꯝꯃꯤ꯫ ꯉꯥꯏꯍꯥꯛ ꯈꯟꯅꯔꯕ ꯇꯨꯡꯗ ꯑꯍꯥꯟꯕꯅ, "ꯏꯅꯤꯡꯊꯧꯅ ꯍꯧꯖꯤꯛ ꯍꯥꯏꯕꯤꯔꯤꯕ ꯋꯥꯗꯨꯅ ꯑꯁꯦꯡꯕꯃꯛ ꯑꯣꯏꯔꯒꯗꯤ ꯏꯆꯤꯜ ꯏꯅꯥꯎ ꯑꯩꯈꯣꯏ ꯇꯔꯦꯠꯅ ꯏꯅꯤꯡꯊꯧꯒꯤ ꯋꯥꯐꯝꯗꯣ ꯌꯥꯖꯔꯦ꯫ ꯑꯗꯣ ꯏꯅꯤꯡꯊꯧꯗ ꯋꯥꯐꯝ ꯑꯃꯇꯪ ꯍꯪꯒꯠꯆꯒꯦ꯫ ꯀꯔꯤꯒꯨꯝꯕ ꯑꯩꯈꯣꯏ ꯇꯔꯦꯠꯅ ꯃꯥꯏ ꯄꯥꯛꯇꯨꯅ ꯑꯍꯤꯡꯕ ꯂꯩꯕꯥꯛꯀꯤ ꯔꯥꯖꯀꯨꯃꯥꯔꯤ ꯇꯔꯦꯠꯇꯣ ꯄꯨꯗꯨ ꯂꯥꯛꯂꯕꯗꯤ ꯃꯗꯨꯗ ꯏꯅꯤꯡꯊꯧꯅ ꯀꯔꯤ ꯀꯥꯟꯅꯕꯅꯣ? ꯃꯁꯤꯃꯇꯪ ꯈꯪꯖꯅꯤꯡꯉꯤꯗꯣ ꯏꯅꯤꯡꯊꯧ꯫ ꯃꯥꯂꯦꯝꯁꯤꯗ ꯂꯩꯔꯤꯕ ꯂꯩꯕꯥꯛ ꯑꯃꯠꯇꯅ ꯉꯝꯗ꯭ꯔꯕ ꯊꯕꯛ ꯑꯗꯣ ꯑꯩꯒꯤ ꯂꯩꯕꯥꯛꯀꯤ ꯏꯆꯥ ꯏꯅꯥꯎ ꯅꯣꯏ ꯇꯔꯦꯠꯅ ꯉꯝꯗꯨꯅ ꯑꯍꯤꯡꯕ ꯂꯩꯕꯥꯛꯀꯤ ꯅꯤꯡꯊꯧꯒꯤ ꯃꯆꯥꯅꯨꯄꯤ ꯔꯥꯖꯀꯨꯃꯥꯔꯤ ꯇꯔꯦꯠ ꯑꯗꯣ ꯄꯨꯗꯨꯅ ꯂꯥꯛꯂꯕꯗꯤ ꯅꯤꯡꯊꯧ ꯑꯩꯒꯤ ꯆꯥꯎꯔꯕ ꯃꯥꯏꯅꯤꯅꯦ꯫ ꯑꯗꯨꯗ ꯅꯠꯇꯅ ꯃꯥꯂꯦꯝꯁꯤꯗ ꯂꯩꯔꯤꯕ ꯂꯩꯕꯥꯛ ꯈꯨꯗꯤꯡꯃꯛꯅ ꯑꯩꯈꯣꯏꯒꯤ ꯂꯩꯕꯥꯛ ꯑꯁꯦ ꯑꯀꯟꯕ ꯂꯩꯕꯥꯛ ꯍꯥꯏꯅ ꯃꯁꯛ ꯈꯪꯅꯒꯗꯧꯔꯤꯕꯅꯤꯅꯦ꯫ ꯃꯗꯨꯗ ꯅꯤꯡꯊꯧ ꯑꯩꯒꯤ ꯃꯤꯡꯁꯤꯁꯨ ꯂꯩꯕꯥꯛ ꯈꯨꯗꯤꯡꯃꯛꯀꯤ ꯅꯤꯡꯊꯧꯁꯤꯡꯅ ꯁꯛ ꯈꯪꯒꯗꯧꯔꯤꯕꯅꯤꯅꯦ꯫" ꯑꯔꯣꯏꯕꯅ, "ꯏꯅꯤꯡꯊꯧꯒꯤ ꯋꯥ ꯃꯌꯥꯝꯁꯤꯗ ꯋꯥ ꯑꯃꯁꯨ ꯆꯥꯎꯅ ꯂꯣꯠꯄ ꯃꯥꯜꯂꯤꯗ꯫" "ꯍꯩ, ꯀꯔꯤ ꯋꯥꯕꯨ ꯂꯣꯠꯇꯣꯏꯅꯣꯗ? ꯏꯅꯤꯡꯊꯧꯒꯤ ꯊꯃꯣꯏꯗ ꯋꯥ ꯑꯃꯗꯤ ꯂꯣꯠꯂꯦ ꯍꯥꯏꯕ ꯑꯩ ꯈꯪꯖꯩ꯫ ꯏꯅꯤꯡꯊꯧꯒꯤ ꯃꯤꯠꯀ ꯆꯤꯟꯕꯥꯜꯒ ꯆꯥꯟꯅꯗꯦ, ꯃꯥꯏꯊꯣꯡꯁꯨ ꯇꯣꯈꯥꯏꯅ ꯇꯥꯏ꯫ ꯀꯔꯤꯒꯨꯝꯕ ꯋꯥ ꯑꯃ ꯃꯇꯝ ꯀꯌꯥꯗꯒꯤ ꯐꯨꯝꯗꯨꯅ ꯊꯝꯕ ꯃꯥꯜꯂꯤ ꯏꯅꯤꯡꯊꯧ꯫ ꯅꯆꯤꯟ ꯅꯅꯥꯎ ꯇꯔꯦꯠꯇꯒꯤꯗꯤ ꯑꯔꯣꯏꯕꯁꯤꯅ ꯈꯔ ꯁꯤꯡꯕ ꯃꯥꯜꯂꯤꯗ꯫ ꯑꯩꯒꯤ ꯊꯃꯣꯏꯗ ꯂꯃꯟ ꯈꯨꯝꯅꯤꯡꯕꯅ ꯑꯣꯝꯆꯥꯛꯅꯅ ꯆꯥꯛꯂꯤꯕ ꯃꯩꯁꯦ ꯑꯔꯣꯏꯕ ꯅꯪꯇꯅ ꯈꯪꯕ ꯎꯕ ꯃꯥꯜꯂꯤꯅꯦ꯫" ꯑꯍꯥꯟꯕꯅ, "ꯀꯔꯤꯒꯤ, ꯀꯅꯥꯗ ꯏꯅꯤꯡꯊꯧꯅ ꯂꯃꯟ ꯈꯨꯝꯅꯤꯡꯂꯤꯕꯅꯣ ꯏꯅꯤꯡꯊꯧ?" ꯑꯅꯤꯁꯨꯕꯅ, "ꯔꯥꯖꯀꯨꯃꯥꯔꯤ ꯇꯔꯦꯠꯇꯨꯗꯔꯣ ꯏꯅꯤꯡꯊꯧ?" "ꯅꯠꯇꯦ, ꯅꯠꯇꯦ꯫ ꯃꯥꯒꯤ ꯃꯄꯥ ꯅꯤꯡꯊꯧꯒ ꯃꯃꯥ ꯃꯍꯥꯔꯥꯅꯤꯒꯗꯅꯤ꯫" "ꯑꯗꯨꯗꯤ ꯀꯔꯤꯒꯤꯅꯣ ꯏꯅꯤꯡꯊꯧ?" "ꯑꯍꯤꯡꯕ ꯂꯩꯕꯥꯛ ꯑꯗꯨꯒꯤ ꯃꯍꯥꯔꯥꯅꯤ ꯊꯝꯕꯥꯜꯁꯅꯥ, ꯃꯍꯥꯛ ꯑꯁꯦ ꯑꯩꯅ ꯌꯥꯝꯅ ꯄꯥꯝꯖꯕ, ꯅꯨꯡꯁꯤꯖꯕ ꯔꯥꯖꯀꯨꯃꯥꯔꯤ ꯑꯃ ꯑꯣꯏꯔꯝꯃꯤ꯫ ꯑꯩꯅ ꯃꯥꯕꯨ ꯄꯥꯝꯖꯩ ꯅꯨꯡꯁꯤꯖꯩ ꯍꯥꯏꯕꯁꯦ ꯊꯝꯕꯥꯜꯁꯅꯥꯅ ꯈꯪꯏ꯫ ꯑꯗꯨꯕꯨ ꯃꯇꯝ ꯑꯗꯨꯗ ꯃꯄꯥ ꯅꯤꯡꯊꯧꯅ ꯃꯆꯥꯅꯨꯄꯤ ꯊꯝꯕꯥꯜꯁꯅꯥꯒꯤ ꯄꯨꯟꯁꯤ ꯈꯣꯡꯂꯣꯏ ꯑꯣꯏꯒꯗꯧꯔꯤꯕ ꯅꯨꯄꯥꯗꯤ ꯃꯥꯂꯦꯝꯁꯤꯗ ꯈ꯭ꯋꯥꯏꯗꯒꯤ ꯏꯅꯥꯛ ꯈꯨꯟꯕ ꯅꯤꯡꯊꯧ ꯑꯃꯗ ꯑꯣꯏꯅ ꯊꯥꯖꯒꯅꯤ ꯍꯥꯏꯅ ꯂꯥꯎꯊꯣꯛꯈꯤ꯫" "ꯃꯗꯨꯒꯤ ꯃꯈꯥꯗꯤ ꯏꯅꯤꯡꯊꯧ?" "ꯃꯗꯨꯒꯤ ꯃꯈꯥ ꯍꯥꯏꯕꯕꯨ ꯊꯝꯕꯥꯜꯁꯅꯥ ꯑꯩꯒꯤ ꯑꯣꯏꯍꯧꯗ꯭ꯔꯦ꯫ ꯏꯅꯥꯛ ꯈꯨꯟꯕ ꯑꯍꯤꯡꯕ ꯂꯩꯕꯥꯛꯀꯤ ꯅꯤꯡꯊꯧꯒꯤ ꯑꯣꯏꯈ꯭ꯔꯦꯗꯅ꯫ ꯃꯇꯝꯗꯨꯗ ꯑꯍꯤꯡꯕ ꯂꯩꯕꯥꯛ ꯑꯗꯨꯒꯤ ꯅꯤꯡꯊꯧꯅ ꯊꯝꯕꯥꯜ ꯁꯅꯥꯒꯤ ꯈꯨꯗꯥꯡ ꯄꯥꯏꯗꯨꯅ ꯑꯩꯉꯣꯟꯗ ꯌꯥꯝꯅ ꯀꯔꯦꯝꯅꯅ ꯅꯣꯛꯂꯝꯕ ꯃꯤꯅꯣꯛ ꯑꯗꯣ ꯑꯩ ꯍꯧꯖꯤꯛꯁꯨ ꯀꯥꯎꯗ꯭ꯔꯤ꯫ ꯑꯗꯨꯕꯨ ꯉꯁꯤꯗꯤ ꯃꯗꯨꯒꯤ ꯇꯥꯟꯖꯥ ꯑꯃꯗꯤ ꯐꯪꯂꯦ꯫ ꯅꯣꯏ ꯇꯔꯦꯠ ꯑꯁꯦ ꯑꯩꯒꯤ ꯏꯆꯥ ꯑꯣꯏꯅ ꯑꯍꯤꯡꯕ ꯂꯩꯕꯥꯛ ꯑꯗꯨꯗ ꯊꯥꯗꯨꯅ ꯊꯝꯕꯥꯜ ꯁꯅꯥꯒꯤ ꯃꯆꯥꯅꯨꯄꯤ ꯇꯔꯦꯠꯇꯣ ꯄꯨꯔꯒ ꯑꯃꯨꯛ ꯂꯥꯛꯀꯗꯕꯅꯤ꯫ ꯃꯗꯨꯗ ꯑꯩꯅ ꯑꯩꯒꯤ ꯀꯣꯏꯁꯦ ꯅꯥꯟꯗꯨꯅ ꯃꯄꯥ ꯅꯤꯡꯊꯧꯗꯨꯗ ꯑꯃꯨꯛ ꯅꯣꯛꯁꯤꯜꯂꯝꯒꯦ꯫ ꯃꯁꯤꯒꯤ ꯋꯥꯔꯤ ꯑꯁꯦ ꯍꯧꯖꯤꯛ ꯐꯥꯎꯕ ꯑꯩꯅ ꯀꯅꯥꯗ ꯃꯇꯧ ꯀꯔꯝꯅ ꯇꯝꯒꯅꯤ, ꯂꯤꯒꯅꯤ, ꯑꯗꯨꯒ ꯑꯩꯒꯤ ꯑꯁꯥꯎꯕ ꯄꯦꯟꯗꯕꯁꯤ ꯀꯣꯛꯀꯅꯤ ꯍꯥꯏꯅ ꯂꯩꯔꯛꯈꯤꯕꯅꯤ꯫ ꯑꯗꯨꯕꯨ ꯉꯁꯤꯗꯤ ꯏꯆꯥ ꯇꯔꯦꯠꯇ ꯂꯤꯗꯨꯅ ꯑꯩꯒꯤ ꯀꯣꯛꯊꯛꯇꯒꯤ ꯑꯋꯥꯕ ꯄꯣꯠꯂꯨꯝ ꯑꯃ ꯊꯥꯡꯊꯕꯒꯨꯝꯅ ꯈꯜꯂꯤ꯫ ꯑꯔꯣꯏꯕꯅ, ꯏꯅꯤꯡꯊꯧꯒꯤ ꯄꯦꯟꯗꯕꯗꯤ ꯑꯩꯈꯣꯏꯒꯤꯁꯨ ꯄꯦꯟꯗꯕꯅꯤ꯫ ꯑꯗꯨꯒ ꯏꯅꯤꯡꯊꯧꯅ ꯆꯍꯤ ꯀꯌꯥꯗꯒꯤ ꯑꯍꯤꯡꯕ ꯂꯩꯕꯥꯛꯀꯤ ꯅꯤꯡꯊꯧꯗ ꯈꯨꯝꯅꯤꯡꯂꯤꯕ ꯂꯃꯟ ꯑꯗꯣ ꯅꯆꯥ ꯑꯩꯈꯣꯏ ꯇꯔꯦꯠꯅ ꯁꯣꯏꯗꯅ ꯈꯨꯝꯒꯅꯤ ꯏꯅꯤꯡꯊꯧ꯫ ꯏꯌꯥꯝꯕꯁꯤꯡꯗꯤ ꯀꯔꯤ ꯈꯜꯂꯤ? ꯃꯌꯥꯝꯕ ꯇꯔꯨꯛꯅ ꯀꯔꯤ ꯈꯟꯒꯗꯧꯔꯤꯒꯦ? ꯍꯧꯖꯤꯛꯇꯤ ꯑꯍꯤꯡꯕ ꯂꯩꯕꯥꯛꯀꯤ ꯔꯥꯖꯀꯨꯃꯥꯔꯤ ꯇꯔꯦꯠ ꯑꯗꯣ ꯑꯩꯈꯣꯏ ꯇꯔꯦꯠ ꯆꯠꯇꯨꯅ ꯂꯧꯔꯨꯗꯕꯅꯤ꯫ ꯅꯤꯡꯊꯧꯅ, ꯑꯗꯨꯅꯤꯗꯅ, ꯏꯌꯥ, ꯏꯆꯥ ꯇꯔꯦꯠꯀꯤ ꯋꯥꯁꯤ ꯇꯥꯔꯒ ꯅꯤꯡꯊꯧ ꯑꯩꯒꯤ ꯊꯃꯣꯏꯁꯦ ꯄꯦꯜꯂꯤ꯫ ꯑꯗꯨꯗꯤ ꯑꯍꯤꯡꯕ ꯂꯩꯕꯥꯛꯇ ꯆꯠꯅꯅꯕ ꯊꯧꯔꯥꯡ ꯇꯧꯔꯁꯤ ꯏꯆꯥꯁꯥ꯫ ꯃꯆꯤꯟ ꯃꯅꯥꯎ ꯇꯔꯦꯠꯇꯨꯅ, ꯍꯣꯏ ꯅꯤꯡꯊꯧ꯫ ꯅꯤꯡꯊꯧꯅ ꯃꯣꯏ ꯇꯔꯦꯠꯇꯨ ꯃꯥꯒꯤ ꯃꯆꯥꯅꯨꯄꯥ ꯁꯥꯗꯨꯅ ꯑꯍꯤꯡꯕ ꯂꯩꯕꯥꯛꯀꯤ ꯔꯥꯖꯀꯨꯃꯥꯔꯤ ꯇꯔꯦꯠ ꯑꯗꯨ ꯂꯧꯕ ꯊꯥꯔꯝꯃꯤ꯫ ꯄꯥꯎ ꯑꯁꯤ ꯂꯩꯕꯥꯛ ꯁꯤꯟꯕ ꯊꯨꯡꯅꯁꯨ ꯇꯥꯔꯝꯃꯤ, ꯑꯗꯨꯕꯨ ꯃꯃꯥꯒ ꯃꯄꯥꯒꯗꯤ ꯀꯔꯤꯁꯨ ꯈꯪꯖꯗꯕꯅꯤꯅ ꯃꯆꯥꯅꯨꯄꯥꯁꯤꯡꯗꯨ ꯀꯔꯤ ꯇꯧꯔꯤ ꯀꯝꯗꯧꯔꯤ ꯍꯥꯏꯅ ꯄꯥꯈꯠꯆꯔꯝꯃꯤ꯫ ꯑꯁꯨꯝꯅ ꯆꯌꯣꯜ ꯈꯔꯒꯤ ꯃꯇꯨꯡꯗ ꯃꯃꯥꯅ, ꯃꯣꯏ ꯃꯄꯥ, ꯏꯆꯥꯁꯤꯡꯗꯨꯕꯨ ꯀꯔꯤꯅꯣ ꯌꯨꯝꯗ ꯏ ꯄꯥꯎꯒ ꯑꯃꯠꯇ ꯄꯤꯔꯛꯇ꯭ꯔꯤꯕꯁꯤꯕꯣ? ꯑꯩꯗꯤ ꯌꯥꯝꯅ ꯄꯥꯈꯠꯂꯦꯅꯦ ꯃꯣꯏ ꯃꯄꯥ꯫ ꯀꯔꯤꯁꯨ ꯇꯧꯔꯝꯃꯣꯏꯗ ꯃꯃꯥ꯫ ꯀꯣꯅꯨꯡꯗꯁꯨ ꯏꯅꯤꯡꯊꯧꯒꯤ ꯃꯆꯥꯅꯨꯄꯥ ꯇꯔꯦꯠꯅ ꯑꯍꯤꯡꯕ ꯂꯩꯕꯥꯛꯀꯤ ꯔꯥꯖꯀꯨꯃꯥꯔꯤ ꯇꯔꯦꯠ ꯑꯗꯣ ꯄꯨꯗꯨꯅ ꯂꯥꯛꯀꯅꯤ ꯇꯥꯏ꯫ ꯑꯗꯨꯅ ꯂꯩꯕꯥꯛ ꯁꯤꯟꯕ ꯊꯨꯡꯅ ꯍꯔꯥꯎ ꯇꯌꯥꯝꯕ ꯂꯣꯏꯅ ꯐꯣꯡꯗꯣꯛꯅꯔꯤ꯫ ꯍꯔꯥꯎꯗ꯭ꯔꯤꯕ ꯍꯥꯏꯕꯕꯨ ꯏꯕꯥꯅꯤ ꯈꯛꯇ ꯉꯥꯏꯔꯦ꯫ ꯑꯗꯨ ꯃꯃꯥ, ꯑꯩꯈꯣꯏ ꯂꯩꯕꯥꯛꯀꯤ ꯅꯤꯡꯊꯧꯁꯤꯕꯨ ꯃꯆꯥ ꯑꯝꯇ ꯄꯣꯛꯇꯦ ꯍꯥꯏꯕꯗꯥꯏꯅꯦ? ꯑꯗꯨꯒ ꯍꯧꯖꯤꯛꯅ ꯀꯗꯥꯏꯗꯒꯤ ꯃꯆꯥꯅꯨꯄꯥ ꯇꯔꯦꯠꯅꯣꯅꯦ? ꯅꯤꯡꯊꯧꯅꯕꯨ ꯀꯔꯤꯅꯣ, ꯑꯔꯣꯟꯕ ꯅꯨꯄꯤ ꯃꯌꯥꯝ ꯑꯃ ꯂꯩꯔꯝꯒꯅꯤ, ꯃꯗꯨꯒꯤ ꯃꯆꯥꯁꯤꯡ ꯑꯣꯏꯔꯝꯒꯅꯤ ꯀꯔꯤꯅꯣ? ꯍꯣꯏꯅꯦ, ꯑꯗꯨꯕꯨꯗꯤ ꯑꯣꯏꯔꯝꯕꯁꯨ ꯌꯥꯏ꯫ ꯅꯨꯄꯤ ꯎꯕ ꯌꯥꯗꯕꯗ ꯅꯤꯡꯊꯧ ꯍꯥꯏꯔꯦꯗꯅ꯫ ꯃꯣꯏ ꯃꯄꯥ, ꯀꯩꯒꯤꯅꯣ ꯑꯩꯈꯣꯏꯒꯤ ꯊꯣꯡꯒꯥꯜꯗ ꯂꯥꯟꯃꯤ ꯃꯌꯥꯝ ꯑꯃ ꯆꯪꯂꯛꯂꯤꯕꯁꯤꯕꯣ? ꯏꯆꯥ ꯇꯔꯦꯠꯇꯨꯅ ꯀꯔꯤꯃꯨꯛ ꯇꯧꯔꯨꯕꯖꯥꯠꯅꯣ ꯍꯥꯏꯕꯅꯤ? ꯇꯜꯂꯦꯗ ꯑꯣꯟꯊꯣꯛꯅ꯫ ꯅꯠꯇ꯭ꯔꯒ ꯑꯩꯈꯣꯏ ꯑꯅꯤꯅ ꯍꯧꯖꯤꯛ ꯅꯤꯡꯊꯧꯒꯤ ꯃꯔꯝꯗ ꯍꯥꯏꯅꯕ ꯋꯥꯗꯨꯒꯤ ꯐꯥꯕ ꯂꯥꯛꯂꯤꯕ ꯖꯥꯠꯂꯥ? ꯀꯩꯅꯣꯍꯦ, ꯏꯕꯥꯅꯤꯅ ꯁꯤꯗ ꯋꯥꯔꯤ ꯁꯥꯟꯅꯔꯒ ꯃꯣꯏꯅ ꯀꯃꯥꯏꯅ ꯇꯥꯗꯧꯔꯤꯒꯦ? ꯈꯪꯗꯦꯅꯦ, ꯄꯪꯄꯥꯗ ꯄꯥꯈꯠꯂꯦ ꯃꯃꯥ꯫ ꯑꯗꯨ ꯑꯣꯏꯔꯒꯅ ꯃꯄꯥ, ꯅꯪ ꯑꯩꯒꯤ ꯇꯨꯡꯗ ꯂꯩꯌꯨ, ꯑꯩ ꯋꯥꯔꯤ ꯁꯥꯟꯅꯒꯦ꯫ ꯂꯥꯟꯃꯤꯁꯤꯡꯅ ꯃꯆꯥꯅꯨꯄꯥ ꯇꯔꯦꯠ ꯄꯣꯛꯄ ꯑꯍꯥꯟꯕꯗꯒꯤꯅ ꯑꯔꯣꯏꯕ ꯐꯥꯎꯕꯒꯤ ꯃꯃꯥꯒ ꯃꯄꯥꯒꯁꯦ ꯁꯣꯝ ꯑꯅꯤꯁꯨ ꯑꯣꯏꯒꯗꯣꯏꯔꯥ? ꯃꯃꯥꯅ, ꯀꯔꯤ ꯈꯨꯍꯥꯏꯅꯣ ꯑꯁꯤꯅ? ꯃꯥꯅꯦ, ꯀꯩꯗꯧꯔꯦ ꯑꯉꯝꯕ ꯁꯥ? ꯑꯩꯒꯤ ꯏꯆꯥꯅꯨꯄꯥꯁꯤꯡꯗꯨꯅ? ꯅꯣꯏ ꯑꯅꯤ ꯀꯔꯤꯝꯇ ꯇꯥꯗ꯭ꯔꯤꯕꯣ, ꯈꯪꯗ꯭ꯔꯤꯕꯣ? ꯅꯆꯥꯅꯨꯄꯥꯅ ꯍꯧꯖꯤꯛ ꯍꯧꯖꯤꯛ ꯂꯩꯕꯥꯛꯁꯤꯗ ꯂꯥꯡꯍꯜꯂꯤꯕ, ꯏꯔꯥꯡ ꯇꯧꯍꯜꯂꯤꯕꯁꯦ? ꯃꯃꯥ, ꯅꯪꯒ ꯑꯗꯨꯝ ꯋꯥꯔꯤ ꯁꯥꯟꯅꯧꯀꯣ꯫ ꯀꯔꯤꯅꯣ ꯑꯉꯝꯕ, ꯑꯩꯒꯤ ꯏꯆꯥꯁꯤꯡꯗꯤ ꯁꯣꯟꯖꯈ꯭ꯔꯕ, ꯃꯤꯉꯣꯟꯗ ꯂꯥꯟꯖꯗꯕ ꯏꯆꯥ ꯉꯥꯛꯇꯅꯤ꯫ ꯃꯣꯏꯅꯕꯨ ꯀꯔꯤ ꯇꯧꯒꯗꯧꯔꯤꯒꯦ? ꯂꯥꯟꯃꯤꯁꯤꯡꯗꯨꯅ, ꯃꯗꯨꯒꯤ ꯋꯥꯗꯣ ꯀꯣꯅꯨꯡꯗ ꯆꯠꯂꯒ ꯏꯅꯤꯡꯊꯧꯗ ꯍꯥꯏꯔꯨ ꯂꯥꯎ꯫ ꯁꯒꯣꯜꯁꯤꯗ ꯊꯨꯅ ꯀꯥꯔꯛꯑꯣ꯫ ꯂꯥꯟꯃꯤꯁꯤꯡꯗꯨꯅ ꯃꯃꯥꯒ ꯃꯄꯥꯒꯗꯨ ꯀꯣꯅꯨꯡꯗ ꯄꯨꯔꯒ ꯆꯠꯈꯤꯔꯝꯃꯤ꯫ ꯑꯗꯨꯒ ꯀꯣꯅꯨꯡ ꯌꯧꯔꯕ ꯀꯥꯟꯗꯗꯤ ꯋꯥꯔꯤ ꯄꯨꯝꯕ ꯂꯣꯏꯅ ꯈꯪꯂꯝꯃꯤ꯫ ꯋꯥꯔꯤꯁꯤꯡꯗꯨ ꯈꯪꯂꯕ ꯀꯥꯟꯗꯗꯤ ꯃꯃꯥꯒ ꯃꯄꯥꯒꯗꯨ ꯄꯨꯡꯉꯛ ꯉꯛꯈ꯭ꯔꯦ꯫ ꯍꯔꯥꯎꯕꯅꯁꯨ ꯂꯣꯏꯔꯦ꯫ ꯑꯁꯨꯝꯅ ꯅꯨꯃꯤꯠꯁꯤꯗꯒꯤ ꯃꯆꯥ ꯇꯔꯦꯠ, ꯃꯃꯧ ꯇꯔꯦꯠꯇꯨꯒ ꯄꯨꯟꯅ ꯀꯣꯅꯨꯡꯗ ꯅꯤꯡꯊꯧꯅ ꯃꯥꯒꯤ ꯃꯆꯥ ꯁꯛꯅ ꯂꯩꯍꯟꯗꯨꯅ ꯂꯩꯕꯥꯛ ꯑꯗꯨ ꯌꯥꯝ ꯅꯨꯡꯉꯥꯏꯅ ꯄꯥꯜꯂꯤ꯫